Hi, Tomthin. Nangi nupina mapam da chali asi magi bag da kari hapaga pukhige do nang yengodro. Natti kari hapaga pukhige haibani minangbo. Ima, kemte yaudabani. Mana salamdagi washroom changingaida aina magi bag to sen handoktuna sek loin tawrabani. Kaisu yaubode. Bara oinaba paisa khradi yawe. Adudagi henbadi kaisu yaubode. Tomthin, yamna cheksingadabani. Nupi ase he yengba matamda mabuksil iting tingbadudi oide. Mapamdagane thaibi khotbiga hainakini ko. Mado nangi na thawni. Nangi nupido nangna cheksinna senagadaba. Kaigumba mapamda pojai paisa nungsa thaiba haikardine adum hainadoribani. Se nungaiba ngamoidoiba khangidana. Aduna nangna khara kopna yengsingadabani ko. Ima, hekte pangtok toba yapontida. Ai khangandabidaga mayumdaga paisaga thairamaba mapamdaga hon naga tawramaba ko. Hatokadamni he. Ai maching ma phajana khangbani. Imungsidadi mase mitopne mitop. Atoba sagai amadagi laga ekhoigi sagai sida tinbai wani. Aduna ima seksana yengsintabi yadabani. Mana tawriba kholiba myamse tarai thadokpa amata yadi. Aisu location ga haptuna phajana yengsilibani da. Tomthin, hatpa tupadudi ima yaningde he. Adugane mauna mapamda paisa nungsa thaibado adumadi ima yaningde ko. Makhutane paisa sinagano. Paisa do nangna payo. Magi darkar leibado adu khatang khakpiu mangonda ko. Adu natraba loire bungo. Yu masa ba phangise. Nangi tolop tu dagi ni ko. Nangi tolop tu mana bu hek phangraba loire haisni aina. Adu khangna chalo bungo. Paisa nungsa do mauda sinaba yade ko. Magi darkar leibado adu dang pigadaba. Khangidana imana haise. Os kaisu haloiba. Wahigi wani kaidoragi ma. Mangondaga paisa nungsaga sinaba yabazana tema. Kaidobagi nupida sinadoino. Nupina ngamba nupa ma dudi aidi oigadaba na tema. Aigi makhada leigadaba. Aigi order khak chatkadaba. Khangidana ima namong nupise ai togengo. Ai si nupina ngamba nupa ma natte habado khangan ge yengo. Hoine. Adubudi isagi magun imana khangida. Ise aidi PhD takadabni ne. Kaurure dana side. Amukta taukige. Mai amu mutkrani taurise. Ima aina haisen tabiyo gaidorage. Asaidagi PhD daga dom leido gaiginoba. Ai thieng haibani. Paisa do piro haiba. Se lupa lising tara khatani. Se ai thieng haibani. Imai pima lupa lising tara khakta kainaga. Hey, lupa lising tara do nangdi kari da sizina doriba. Ha? Kari da sizina dorino. Adong yamba paisa do bo. Ima nabigi birthday gift fige to bane ba. Ready made toina ne. Sankhagi khudom masam tang saraga pige na haiso haido ureba mangonda. Ado yam ikai je ba ima. Ina kara khunba masa ne ba ina tattuise. Ima amda biyo haibani thienge haiba. Istadi ina kara khunba masaga tinarabani na othona gas leigreda. Hey, tolop aina sabra. Ha? Tolop dine nabung na saba. Chalo, nabung da hanguso. Angonda dine paisa siki nate. Chalo nabung da hanguso. Ima, tamo na tha khudingi tamogi tolop dagi lupa lising kun khairi dudi. Ai loin khang bazani ko. Piro haibani ima. Ai tamo dagi langman na ikai zare haba. Ima, piro haibani. Hang ba ikai rekana to edana. Leite. Ai bisa leite harisni. Aina bu hek hairadine noi paisa mata leroiba. Leroi haisni. Tamo se handakti masak yam phajatho mengo. Kuchu ga se glow ga karaga as yam phaje tamo. Ai nungtigi mingchen yengi ko. Yare thagalaktrasu yare. Nang hainingido kai wano hairone. Kaino madi oiramanieba. Asingba hairaga mina tamogi kuzudo ngasing machuga malaga glow kabatuda phajabagi sum haibani. Tamo akhoi manane paisa leiti ye
ꯑꯗꯣ ꯑꯩꯗꯣ ꯕꯥꯔꯗꯦ ꯑꯃ ꯆꯠꯇꯣꯏꯅꯦꯕ ꯏꯃꯥꯟꯅꯕꯤ ꯀꯦꯔꯦꯂꯥ ꯍꯣꯏꯗ ꯑꯗꯤ ꯃꯣꯏꯗꯤ ꯄꯩꯁꯥ ꯌꯥꯝ ꯄꯥꯏꯕꯅꯤꯅꯅꯦ ꯒꯤꯐ ꯃꯆꯥ ꯄꯤꯕꯗꯣ ꯑꯩ ꯏꯀꯥꯏꯖꯗꯅ ꯑꯩꯅ ꯁꯟꯈꯥꯏ ꯑꯃꯒꯤ ꯈꯨꯗꯣꯞ ꯑꯃ ꯄꯤꯔꯛꯀꯦꯅꯁꯨ ꯍꯥꯏꯗꯣꯛꯎꯔꯦꯕ ꯑꯗꯣ ꯑꯩꯈꯣꯏ ꯃꯥꯗꯣ ꯂꯩꯔꯀꯥꯟꯗ ꯑꯃꯨꯛ ꯍꯟꯖꯤꯜꯂꯛꯀꯦꯕ ꯇꯥꯃꯣ ꯂꯨꯄꯥ 10,000 ꯈꯛꯇ ꯄꯤꯌꯣꯕ ꯑꯩ ꯊꯦꯡꯉꯦꯕ ꯇꯥꯃꯣ ꯄ꯭ꯂꯤꯖ ꯏꯁ ꯂꯨꯄꯥ 10,000ꯒꯤ ꯒꯤꯐ ꯄꯤꯗꯣꯏꯕ ꯏꯁ ꯍꯦꯃꯟꯗ꯭ꯔꯣ ꯑꯗꯨꯗꯤ ꯅꯪꯁꯨ ꯅꯠꯇꯦ ꯅꯪꯒꯤ ꯕꯥꯔꯗꯦꯗ ꯑꯃꯨꯛ ꯂꯨꯄꯥ 10,000ꯗꯨꯒꯤ ꯒꯤꯐꯇꯣ ꯑꯃꯨꯛ ꯍꯜꯂꯛꯀꯅꯤ ꯍꯥꯏꯕ꯭ꯔꯕ ꯀꯔꯤꯅꯣ ꯂꯨꯄꯥ 50-100 ꯄꯤꯕ ꯑꯆꯥꯄꯣꯠꯂ ꯀꯩꯅꯣꯝ ꯂꯩꯈ꯭ꯔ ꯂꯣꯏꯔꯦ ꯂꯨꯄꯥ 10,000 ꯀꯥꯏꯅꯒ ꯏꯁ ꯂꯩꯇꯦ ꯀꯥꯏꯗꯤ ꯂꯨꯄꯥ 10,000ꯅꯣ ꯅꯟꯅꯝꯃꯗꯨꯕꯨꯛꯇ ꯂꯨꯄꯥ 100 ꯄꯤꯕꯗꯨꯕꯨꯛꯇ ꯊꯛꯊꯛꯅꯤ ꯀꯩ ꯄꯤꯈ꯭ꯔꯀꯥꯟꯁꯤꯗ ꯇꯥꯃꯣ ꯏꯅꯝꯃ ꯑꯗꯨꯒꯅꯦ ꯑꯩꯁꯤꯅ ꯇꯥꯃꯣꯒꯤ ꯍꯦꯛ ꯄꯣꯛꯃꯤꯟꯅꯕ ꯅꯆꯟꯅꯨꯄꯤ ꯈꯪꯉꯤꯗ ꯇꯥꯃꯣ ꯂꯩ ꯍꯥꯏꯕꯁꯨ ꯈꯪꯉꯤ ꯂꯩꯇꯦ ꯍꯥꯏꯕꯁꯨ ꯈꯪꯉꯤ ꯄꯤꯅꯤꯡꯉꯤ ꯍꯥꯏꯕꯁꯨ ꯈꯪꯉꯤ ꯄꯤꯅꯤꯡꯗꯦ ꯍꯥꯏꯕꯁꯨ ꯈꯪꯉꯤ ꯌꯥꯔꯦ ꯑꯩ ꯂꯣꯏ ꯈꯪꯉꯤ ꯍꯥꯏ ꯅꯅꯝꯃꯅ ꯍꯦꯜꯂꯤ ꯍꯥꯏꯕꯩ ꯋꯥ ꯅꯠꯇꯦꯅꯦ ꯂꯨꯄꯥ 10,000ꯗꯣ ꯌꯥꯝꯃꯜꯂꯤ ꯍꯥꯏꯕꯩ ꯋꯥꯅꯤꯅꯦ ꯕꯥꯔꯗꯦ ꯒꯤꯐꯇꯕꯨ ꯂꯨꯄꯥ 10,000 ꯑꯌꯦ ꯅꯠꯇꯦ ꯃꯇꯥꯡ ꯃꯇꯝ ꯆꯥꯔꯤꯕ꯭ꯔꯥꯕ ꯅꯪꯅ ꯇꯧꯔꯤꯗꯨꯕꯣ ꯄꯤꯅꯤꯡꯗꯕꯩ ꯋꯥ ꯅꯠꯇꯦ ꯐꯔꯦ ꯂꯨꯄా 10,000 ꯄꯤꯔꯒꯦ ꯅꯣꯏ ꯅꯃꯥꯟꯅꯕꯤꯗꯣ ꯃꯊꯪꯒꯤ ꯅꯪꯒꯤ ꯕꯥꯔꯗꯦꯗ ꯑꯃꯨꯛ ꯍꯜꯂꯣꯅ ꯍꯥꯏꯌꯨꯀꯣ ꯑꯗꯨꯗꯤ ꯑꯗꯨꯅꯦꯕ ꯑꯗꯨꯃꯥꯏꯅ ꯍꯥꯏꯔꯗꯤ ꯐꯩꯗꯅ ꯇꯥꯃꯣ ꯏꯆꯤꯟ ꯏꯅꯥꯎꯒꯤ ꯃꯔꯤꯁꯦ ꯑꯩꯈꯣꯏꯒꯤ ꯏꯅꯝꯃꯁꯤꯅꯗꯤ ꯊꯗꯠꯍꯜꯂꯣꯏꯁꯤꯀꯣ ꯇꯥꯃꯣ ꯌꯥꯝ ꯅꯨꯡꯁꯤꯅꯅ ꯂꯩꯃꯤꯟꯅꯁꯤ ꯏꯆꯤꯟ ꯏꯅꯥꯎ ꯀꯩꯒꯨꯝꯕ ꯏꯅꯝꯃꯅꯕꯨ ꯊꯗꯠꯈ꯭ꯔꯕ ꯂꯣꯏꯔꯦ ꯑꯩꯁꯨ ꯈꯪꯉꯤꯗ ꯏꯆꯤꯟ ꯏꯅꯥꯎ ꯅꯨꯡꯁꯤꯅꯕꯩ ꯃꯔꯤꯁꯦ ꯅꯣꯏ ꯅꯅꯝꯃꯅꯒ ꯊꯗꯠꯄ ꯉꯝꯒꯗꯕ ꯅꯠꯇꯦꯀꯣ ꯑꯩ ꯂꯣꯏ ꯈꯪꯉꯤ ꯃꯄꯥꯝ ꯌꯧꯒꯦꯗꯅꯤ ꯁꯦ ꯏꯆꯤꯟ ꯏꯅꯥꯎ ꯅꯨꯡꯁꯤꯅꯕꯁꯦ ꯃꯄꯣꯛꯁꯤꯃꯒꯤ ꯑꯗꯨꯝ ꯅꯨꯡꯁꯤꯅꯔꯒ ꯂꯩꯒꯗꯕ ꯏꯃꯥ ꯄꯥꯕꯨꯡ ꯏꯆꯤꯟ ꯏꯅꯥꯎ ꯅꯨꯄꯤ ꯑꯁꯤꯗꯤꯅꯦ ꯀꯥꯏꯅꯔꯁꯨ ꯌꯥꯏ ꯀꯥꯏꯅꯗ꯭ꯔꯁꯨ ꯌꯥꯏ ꯈꯪꯉꯦꯗꯅ ꯃꯥꯗꯤ ꯁꯥꯒꯩ ꯑꯃꯗꯒꯤ ꯂꯥꯛꯄꯅꯤ ꯃꯤꯇꯣꯞꯅꯤꯅꯦ ꯃꯤꯇꯣꯞ ꯂꯥꯛꯑꯣ ꯂꯨꯄꯥ 10,000ꯗꯣ ꯖꯤꯄꯦꯗ ꯑꯣꯏꯅ ꯀꯥꯞꯄꯤꯔꯛꯑꯒꯦ ꯑꯗꯨꯒ ꯅꯪ ꯑꯗꯨꯝ ꯁꯠꯇꯣꯛꯆꯔꯣ ꯌꯥꯏꯗꯅ ꯊꯦꯡꯛ ꯌꯨ ꯇꯥꯃꯣ ꯅꯪꯁꯦ ꯃꯄꯣꯛ ꯈꯨꯗꯤꯡꯒꯤ ꯑꯩꯒꯤ ꯏꯕꯨꯡ ꯑꯣꯏꯅ ꯑꯗꯨꯝ ꯑꯣꯏꯕ ꯐꯪꯖꯒꯦꯀꯣ ꯇꯥꯃꯣ ꯑꯗꯨꯗꯤ ꯆꯠꯂꯨꯈꯤꯒꯦ ꯀꯥꯄꯛꯄ ꯀꯥꯎꯅꯤꯀꯣ ꯑꯩ ꯑꯦꯇꯦꯝ ꯕꯨꯠꯇꯒꯤ ꯑꯗꯨꯝ ꯁꯠꯇꯣꯛꯎꯔꯗꯝꯅꯤ ꯍꯦꯛ ꯊꯣꯛꯄꯒ ꯇꯥꯃꯣ ꯁꯠ ꯀꯥꯞꯄꯛꯎꯀꯣ ꯆꯠꯂꯨꯈꯤꯒꯦ ꯇꯥꯃꯣ ꯑꯗꯨꯗꯤ ꯑꯩꯒꯤ ꯏꯆꯟꯅꯨꯄꯤꯁꯦ ꯑꯣꯟꯊꯣꯛꯅ ꯃꯉꯥꯎ ꯊꯤꯈ꯭ꯔꯦꯗꯀꯣ ꯃꯁꯤꯕꯨ ꯀꯃꯥꯏꯅ ꯉꯥꯡꯅꯗꯣꯏꯅꯣ ꯈꯪꯗ꯭ꯔꯦꯅꯦ ꯅꯨꯡꯁꯤꯕꯅꯁꯨ ꯑꯃꯨꯛ ꯇꯣꯏꯕ ꯀꯦꯔꯤꯅꯦꯅ ꯇꯧꯔꯤꯁꯦ ꯏꯆꯥꯎ ꯍꯦꯛ ꯆꯥꯎꯈꯩ ꯂꯨꯄꯥ 100 ꯄꯤꯔꯛꯄꯗꯨꯅ ꯍꯟꯒꯠ ꯍꯟꯗꯥꯒꯤ ꯕꯔꯥ ꯂꯨꯄꯥ 70 ꯂꯩꯈ꯭ꯔꯦ ꯂꯨꯄꯥ 90ꯁꯤꯅ ꯀꯔꯤ ꯑꯆꯥꯄꯣꯠꯅꯣ ꯑꯩꯅ ꯂꯩꯔꯒ ꯌꯨꯝꯁꯤꯗ ꯆꯪꯗꯣꯏꯁꯤꯕꯣ ꯕꯕꯥꯗꯣ ꯌꯥꯝꯅꯁꯨ ꯃꯁꯥ ꯉꯝꯍꯧꯗꯕꯅꯤ ꯅꯍꯥꯟ ꯁꯪꯒꯣꯝ ꯈꯔ ꯂꯩꯅꯤꯡꯕꯅꯤ ꯂꯨꯄꯥ 90ꯁꯤꯅ ꯀꯔꯤ ꯑꯆꯥꯄꯣꯠꯅꯣ ꯑꯩꯅ ꯂꯩꯔꯒ ꯆꯪꯒꯗꯧꯔꯤꯕꯁꯤꯕꯣ ꯂꯨꯄꯥ 10ꯒꯤ ꯁꯪꯒꯣꯝ 2 ꯂꯩꯔꯒꯦ ꯑꯗꯨꯒ ꯂꯨꯄꯥ 10 10 ꯄꯤꯕ ꯕꯟꯂ ꯀꯩꯅꯣꯝ ꯂꯩꯔꯒ ꯍꯦꯛꯇ ꯆꯪꯉꯒꯦ ꯌꯥꯝꯅꯗꯤ ꯄꯤꯖꯅꯤꯡꯕꯅꯦ ꯑꯗꯨꯕꯨ ꯅꯆꯥꯅ ꯀꯔꯤꯃꯠꯇ ꯊꯣꯛꯎꯗꯕꯅꯤꯅ ꯏꯃꯥ ꯏꯄꯥꯁꯦ ꯀꯔꯤꯁꯨ ꯄꯤꯖꯕ ꯉꯝꯗ꯭ꯔꯦ ꯑꯩꯅ ꯁꯤꯗ ꯁꯨꯝ ꯂꯦꯞꯊꯣꯛꯑꯕꯗꯤ ꯊꯦꯡꯈ꯭ꯔꯅꯤ ꯀꯨꯏꯅ ꯂꯩꯕꯁꯨ ꯌꯥꯔꯣꯏ ꯍꯣꯔꯦꯟ ꯇꯥꯃꯣꯅ ꯑꯃꯨꯛ ꯑꯩꯉꯣꯟꯗ ꯊꯦꯡꯅ ꯍꯜꯂꯛꯏ ꯍꯥꯏꯗꯅ ꯑꯩꯕꯨ ꯉꯥꯡꯒꯗꯧꯔꯤꯕꯅꯤ ꯏꯃꯥꯒꯤ ꯐꯤꯁꯨ ꯈꯔ ꯁꯨꯅꯤꯡꯕꯅꯦ ꯑꯩꯁꯦ ꯅꯪꯉꯔꯣꯏ ꯃꯊꯪ ꯂꯥꯛꯄꯗ ꯑꯣꯏꯅ ꯁꯨꯔꯒꯦ ꯃꯣꯏ ꯕꯕꯥ ꯏꯆꯥ ꯅꯨꯄꯥ ꯑꯃꯇꯪ ꯌꯥꯎꯖꯔꯝꯃꯗꯤ ꯈꯔꯁꯨ ꯐꯔꯝꯒꯗꯕꯅꯤ ꯍꯩ ꯐꯔꯕꯅꯤꯅꯦꯍꯦ ꯁꯤꯅ ꯁꯦ ꯍꯧꯖꯤꯛꯀꯥꯟꯗꯤ ꯃꯃꯧ ꯅꯨꯄꯤꯅ ꯂꯣꯏꯅ ꯉꯝꯃꯕꯅꯤ ꯏꯃꯧꯅꯒ ꯑꯣꯠꯄꯒꯗꯣ ꯄꯥꯝꯗ꯭ꯔꯦꯗ खर चारग खर थगने सुमाइना शांति लेबसिना हेलिने हे ऐदी नुंगाइबा मौना ओटपगादो पामजदरे इचा नुपा याउदिसे फरबनी इचासु अम्मा खक्तनिदो आई इचा थादोइदो नुसिख्रेदा अहल ओइरक्लबा मतमसिदादिने मखोइगी पांगलगी मतेंगदो पामिने हे इमोइ बाबा आइगी इचादो इचा पोक्सरबसु ऐसे इचागा लेमिनबदो फंग्रे नुपीगी मपोक्तो पोगलुरबनिना मीगी सागैदा तिल्लुरबनिना मीगी ओइख्रे नोंग फादोक लाकपदो मंगाइरे इचागा उन्नबा हाइबबु
ꯂꯥꯏꯕꯛꯁꯦ ꯑꯣꯟꯊꯣꯛꯅ ꯊꯤꯈ꯭ꯔꯦꯗ. ꯄꯥꯈꯟꯗ ꯈꯟꯖꯟꯒꯅꯨꯗ, ꯍꯤꯡꯉꯤꯁꯤ ꯃꯉꯥꯏꯗꯅ. ꯏꯆꯥꯗꯨꯁꯨ ꯃꯊꯧ ꯆꯤꯟꯗꯅ ꯂꯥꯛꯄ ꯐꯔꯛ ꯇꯥꯗꯅ ꯇꯧꯔꯤꯕ ꯑꯣꯏꯔꯝꯒꯅꯤ. ꯃꯤꯑꯣꯏꯕ ꯍꯥꯏꯕꯁꯦ ꯑꯍꯥꯟ ꯑꯀꯣꯟꯒꯤ ꯋꯥ ꯈꯛꯇꯅꯤꯗ. ꯁꯤꯕ ꯍꯥꯏꯕ ꯑꯁꯤꯕꯁꯤꯅꯅꯦ ꯉꯥꯏꯗꯨꯅ ꯂꯩꯔꯕ ꯉꯥꯛꯇꯅꯤꯅꯦꯍꯦ ꯃꯤꯑꯣꯏꯕ ꯍꯥꯏꯕꯁꯦ. ꯀꯔꯤꯁꯨ ꯈꯟꯗꯦ ꯑꯩꯗꯤ, ꯁꯤꯅꯕꯨ ꯍꯦꯟꯅ ꯅꯨꯡꯉꯥꯏꯈ꯭ꯔꯦꯗ. ꯃꯣꯏ ꯕꯕꯥ, ꯅꯨꯃꯤꯗꯥꯡ ꯋꯥꯏꯔꯝ ꯑꯣꯏꯔꯛꯄꯁꯦ ꯆꯥꯒꯨꯝꯕ ꯑꯁꯥꯕ ꯑꯃ ꯊꯛꯅꯤꯡꯗꯔꯥ? ꯑꯁꯥꯕ ꯑꯃ ꯊꯛꯑꯗꯤ ꯈꯅꯥꯎꯁꯦ ꯈꯔ ꯅꯨꯡꯉꯥꯏꯗꯧꯅꯤ. ꯂꯣꯛ ꯆꯦꯟꯒꯦ ꯇꯧꯋꯤꯅꯦ ꯏꯁꯥꯁꯦ. ꯆꯥꯗꯣ ꯑꯩꯗꯤ ꯉꯁꯥꯏꯅꯕꯨ ꯊꯛꯅꯤꯡꯉꯕꯅꯤꯗ. ꯄꯦꯅꯥꯎꯗꯨꯁꯨ ꯇꯨꯏꯁꯟ ꯆꯠꯂꯝꯃꯅꯤꯅꯦ. ꯃꯥ ꯂꯩꯔꯝꯕꯒꯤ ꯈꯔ ꯐꯔꯤꯕꯅꯤꯗ. ꯃꯥꯁꯨ ꯃꯊꯤ ꯃꯃꯣꯏ ꯆꯤꯠꯂꯕꯅꯤ ꯏꯕꯥꯅꯤꯒꯤ ꯍꯣꯠꯅꯕꯗꯀꯣ. ꯃꯤ ꯑꯃꯅ ꯍꯣꯠꯅꯕ ꯉꯝꯕꯖꯥꯠ ꯅꯠꯇꯦꯗ ꯑꯍꯜ ꯑꯣꯏꯔꯛꯄꯒꯤ ꯁꯦꯕꯥꯁꯤꯗꯤꯕ. ꯄꯦꯅꯥꯎꯗꯣ ꯅꯨꯡꯕꯨ ꯅꯨꯡꯁꯤ. ꯃꯥ ꯅꯠꯇꯅ ꯏꯕꯥꯅꯤꯒꯤꯗꯤ ꯀꯅꯥꯝꯇ ꯂꯩꯇꯦꯁꯦ ꯄꯥꯈꯣꯟ ꯍꯥꯏꯕꯤꯅꯕ. ꯃꯥꯗꯣ ꯂꯩꯔꯗꯤ ꯆꯥ ꯉꯥꯏꯍꯥꯛ ꯂꯣꯜꯂꯨ ꯂꯥꯎꯅ ꯀꯧꯗꯧꯕ. ꯃꯥꯁꯨ ꯇꯨꯏꯁꯟ ꯆꯠꯂꯝꯃꯅꯤꯅꯦꯍꯦ. ꯏꯁꯤꯡꯂ ꯀꯔꯤꯅꯣ ꯐꯤꯜꯇꯔꯗꯒꯤ ꯌꯥꯔꯒ ꯍꯦꯛ ꯊꯛꯎ. ꯍꯣꯔꯦꯟ ꯄꯦꯅꯥꯎ ꯂꯥꯛꯑꯒꯅꯦ ꯂꯣꯜꯍꯜꯂꯁꯨ ꯂꯣꯜꯍꯟꯁꯤ. ꯃꯣꯏ ꯕꯕꯥ, ꯏꯁꯨ ꯄꯦꯅꯥꯎꯁꯦ ꯂꯩꯔꯝꯕꯒꯤ ꯐꯕꯩ ꯋꯥꯅꯤꯀꯣ. ꯃꯥ ꯂꯩꯔꯝꯗ꯭ꯔꯗꯤꯅꯦ ꯑꯣꯟꯊꯣꯛꯅ ꯋꯥꯈ꯭ꯔꯅꯤ. ꯍꯤꯡꯒꯣꯜ ꯅꯨꯡꯁꯦ ꯑꯉꯥꯡ ꯑꯃꯠꯇ ꯂꯩꯇꯦ ꯃꯥ ꯅꯠꯇꯅ. ꯍꯩꯃꯥ, ꯏꯆꯥ ꯊꯥꯗꯣꯏꯅꯤꯅꯦꯍꯦ. ꯏꯃꯥꯒꯤ ꯊꯥꯗꯣꯏ, ꯅꯪ ꯂꯥꯛꯏꯔꯣ? ꯂꯥꯎ ꯆꯪꯉꯧ ꯂꯥꯎ. ꯕꯕꯥꯒ ꯑꯩꯒꯅꯅꯦ ꯅꯨꯃꯤꯠ ꯈꯨꯗꯤꯡꯒꯤ ꯏꯆꯥꯕꯨ ꯉꯥꯏꯔꯤꯕꯅꯦ. ꯈꯔ ꯇꯣꯏꯅ ꯂꯥꯛꯎꯅꯦꯍꯦ. ꯏꯆꯥꯒꯤ ꯁꯛꯁꯦ ꯎꯗꯕꯗꯅꯦ ꯏꯃꯥꯁꯦ ꯌꯥꯝꯅ ꯁꯣꯟꯊꯩ. ꯑꯋꯥ ꯅꯨꯡꯉꯥꯏ ꯄꯥꯎꯗꯝꯐꯝꯁꯨ ꯂꯩꯇꯦꯗꯣ. ꯂꯥꯎ ꯐꯝꯃꯨ ꯂꯥꯎ. ꯅꯪꯅꯦ ꯆꯥ ꯂꯣꯜꯂꯨ, ꯊꯛꯁꯤ, ꯑꯩꯈꯣꯏ ꯑꯍꯨꯝ ꯊꯛꯁꯤ. ꯏꯃꯥ, ꯑꯗꯨꯃꯥꯏꯅ ꯍꯥꯏꯒꯅꯣ. ꯑꯩ ꯍꯣꯔꯦꯟ ꯇꯨꯝꯕ ꯌꯥꯔꯔꯣꯏꯕ. ꯑꯩꯗꯣ ꯅꯨꯡꯇꯤꯒꯤ ꯂꯥꯛꯅꯤꯡꯉꯦ, ꯑꯗꯣ ꯂꯥꯛꯄ ꯉꯝꯗꯦ. ꯏꯃꯥ, ꯑꯩꯅ ꯂꯥꯛꯏꯉꯩꯁꯤꯗ ꯏꯃꯥꯒꯤ ꯐꯤꯔꯣꯜ, ꯏꯃꯨꯡꯒꯤ ꯑꯋꯥꯠ ꯑꯄꯥ ꯑꯩ ꯂꯣꯏ ꯂꯣꯏꯁꯜꯂꯝꯒꯦꯕ. ꯏꯃꯥ, ꯑꯩ ꯇꯣꯏꯅ ꯂꯥꯛꯄ ꯉꯝꯗꯦ. ꯑꯩꯁꯨ ꯌꯨꯝ ꯄꯥꯜꯂꯕꯅꯤꯅ, ꯅꯨꯄꯥꯒꯤ ꯃꯈꯥꯗ ꯂꯩꯕꯅꯤꯅ ꯇꯣꯏꯅ ꯂꯥꯛꯄꯗꯣ ꯏꯃꯥ ꯑꯩ ꯉꯝꯗꯤꯌꯦ. ꯏꯃꯥ, ꯆꯥ ꯊꯛꯅꯤꯡꯕ꯭ꯔꯥ? ꯑꯩ ꯆꯥ ꯂꯣꯜꯂꯛꯀꯦ. ꯁꯪꯒꯣꯝꯁꯨ ꯂꯩꯔꯛꯄꯅꯦ, ꯑꯗꯨꯒ ꯕꯟꯁꯨ ꯌꯧꯔꯛꯑꯦ. ꯄꯥꯕꯨꯡꯒ ꯑꯩꯈꯣꯏ ꯑꯍꯨꯝ ꯄꯨꯟꯅ ꯆꯥꯁꯦꯕ. ꯏꯆꯥꯅ ꯍꯥꯏꯕ ꯆꯨꯝꯃꯦ. ꯏꯃꯥꯁꯦ ꯑꯍꯜ ꯑꯣꯏꯔꯛꯄꯁꯤꯗ ꯉꯥꯎꯔꯕ ꯈꯪꯗꯦꯗ. ꯏꯆꯥꯒꯅꯦ ꯂꯩꯃꯤꯟꯅꯅꯤꯡꯕꯒꯤ ꯁꯨꯝ ꯍꯥꯏꯔꯤꯕ ꯑꯗꯨꯅꯤ. ꯆꯨꯝꯃꯤ, ꯅꯨꯄꯥꯒꯤ ꯃꯈꯥꯗ ꯂꯩꯔꯨꯔꯕꯅꯤꯅꯅꯦ ꯃꯈꯣꯏꯅ ꯌꯥꯗ꯭ꯔꯗꯤ ꯑꯗꯨꯁꯨ ꯌꯥꯗꯦꯗꯣ. ꯑꯗꯨꯒꯅꯦ ꯊꯦꯡꯅꯁꯨ ꯍꯟꯖꯤꯟꯒꯅꯨ. ꯑꯍꯜ ꯂꯃꯟ ꯄꯥꯟꯕꯅꯤꯅ ꯃꯈꯣꯏꯅ ꯁꯥꯎꯒꯅꯤ. ꯑꯍꯜ ꯂꯃꯟꯗꯣ ꯌꯥꯅꯅꯕ ꯆꯠꯂꯨꯀೋ. ꯃꯗꯣ ꯑꯩꯒꯤ ꯑꯄꯥꯝꯕꯅꯤ. ꯈꯟꯅ ꯆꯩꯅꯕ ꯌꯥꯎꯍꯟꯒꯅꯨꯀꯣ ꯏꯃꯨꯡꯗꯨꯗ. ꯆꯥꯁꯨ ꯊꯛꯅꯤꯡ ꯂꯩꯔꯝꯕꯅꯤ. ꯅꯪ ꯂꯥꯛꯄꯒꯅꯦ ꯇꯥꯟ ꯌꯥꯝ ꯆꯥꯔꯦ. ꯂꯣꯜꯂꯨꯔꯣ. ꯅꯪ ꯄꯥꯕꯨꯡꯁꯨ ꯊꯛꯅꯤꯡꯉꯦꯅ ꯍꯥꯏꯕꯅꯤ. ꯏꯃꯥ, ꯃꯊꯪ ꯃꯄꯣꯛꯇꯗꯤ ꯑꯩ ꯅꯨꯄꯥ ꯑꯣꯏꯅ ꯄꯣꯛꯆꯒꯦ. ꯑꯗꯨꯒ ꯏꯃꯥꯒꯤ ꯁꯦꯕꯥ ꯃꯇꯣꯟ ꯂꯣꯝꯅ ꯇꯧꯕ ꯉꯝꯕ ꯑꯣꯏꯖꯒꯦ. ꯍꯟꯗꯛꯀꯤ ꯃꯄꯣꯛꯁꯤꯃꯗꯤ ꯑꯩ ꯏꯃꯥꯒꯤ ꯁꯦꯕꯥ ꯃꯇꯣꯟ ꯂꯣꯝꯅ ꯇꯧꯕ ꯉꯝꯗ꯭ꯔꯦ. ꯏꯃꯥ, ꯑꯩ ꯆꯥ ꯂꯣꯜꯂꯨꯒꯦ. ꯑꯗꯨꯒ ꯏꯃꯥꯒꯤ ꯑꯃꯣꯠꯄ, ꯄꯥꯕꯨꯡꯒꯤ ꯐꯤꯔꯣꯜ ꯑꯃꯣꯠꯄꯗꯣ ꯑꯩ ꯁꯨꯗꯣꯛꯑꯝꯒꯦꯕ. ꯏꯃꯥ, ꯉꯥꯛꯇꯪ ꯐꯝꯃꯝꯃꯨꯀꯣ, ꯑꯩ ꯆꯥ ꯂꯣꯜꯂꯨꯒꯦꯕ. ꯑꯁ, ꯄꯨꯡꯗꯤ 4 ꯇꯥꯁꯤꯟꯈ꯭ꯔꯦ. ꯊꯕꯛꯇꯤ ꯑꯃꯠꯇ ꯅꯪꯍꯧꯗ꯭ꯔꯦ. ꯄꯥꯕꯨꯡꯒꯤ ꯈꯨꯠꯂꯩꯒ ꯈꯪꯒꯥꯎꯒꯁꯤꯁꯨ ꯃꯣꯠꯄꯅ ꯑꯃꯨꯛ ꯇꯣꯏꯕ. ꯁꯤꯕꯨꯛꯇꯤ ꯁꯨꯗꯣꯛꯑꯝꯃꯒꯦ. ꯃꯊꯪ ꯂꯥꯛꯄꯗꯅ ꯄꯥꯕꯨꯡꯁꯦ ꯏꯔꯨꯖꯊꯣꯛꯑꯒꯦ. ꯃꯅꯝꯁꯨ ꯅꯝꯊꯤꯔꯦ ꯄꯥꯕꯨꯡꯁꯦ, ꯃꯁꯥ ꯃꯊꯟꯇ ꯏꯔꯨꯖꯕꯁꯨ ꯉꯝꯗꯕꯒꯤ. ꯄꯥꯕꯨꯡ ꯏꯔꯨꯖꯔ ꯂꯩꯔꯗꯤ ꯑꯩ ꯌꯥꯝ ꯊꯦꯡꯈ꯭ꯔꯅꯤ. ꯀꯣꯟꯅ ꯂꯨꯖꯔꯒꯦ. ꯁꯤꯁꯦ ꯍꯥꯟꯅ ꯗ꯭ꯔꯥꯏꯌꯔ ꯇꯧꯊꯣꯛꯑꯒ ꯐꯧꯗꯣꯛꯑꯝꯃꯒꯦ. ꯄꯨꯡ 4 ꯍꯦꯜꯂꯁꯤꯐꯥꯎ ꯌꯨꯝꯁꯤꯗ ꯍꯟꯖꯤꯜꯂꯛꯀꯅꯤ ꯈꯪꯗꯦꯅꯦ. ꯃꯄꯥꯝꯗꯅꯦꯕꯨ ꯍꯥꯏꯔꯗꯤ ꯌꯨꯝꯁꯤꯗ ꯍꯜꯂꯛꯀꯅꯤꯁꯦ ꯀꯥꯎꯋꯦꯕ ꯍꯦꯛꯇ. ꯀꯔꯤ ꯇꯧꯔꯒ ꯂꯩꯔꯤꯅꯣ ꯈꯪꯗꯦꯅꯦ. ꯅꯨꯃꯤꯠ ꯇꯥꯔꯐꯥꯎ ꯑꯗꯨꯝ ꯂꯩꯅꯤꯡꯕ꯭ꯔꯥ ꯈꯪꯗꯦ, ꯆꯣꯔꯣ ꯅꯩꯔꯒ. ꯉꯁꯤ ꯑꯩꯅ ꯁꯥꯎꯅꯤꯡꯉꯛꯇꯅꯅꯦ ꯊꯣꯡ ꯂꯣꯟꯁꯤꯜꯂ ꯊꯝꯅꯤꯁꯦꯃ. ꯊꯦꯡꯅ ꯍꯟꯖꯤꯜꯂꯛꯄꯗ ꯑꯩꯅ ꯁꯥꯎꯏ ꯍꯥꯏꯕꯁꯦ ꯃꯥꯁꯨ ꯈꯪꯉꯤꯅꯦꯕ. ꯈꯪꯅ ꯇꯧꯒꯦ ꯇꯧꯔꯤꯅꯦ. ꯃꯥꯅ ꯇꯧꯔꯤꯁꯦ ꯑꯩꯕꯨ ꯎꯁꯤꯠꯇꯕꯅꯦ. ꯈꯪꯅꯤꯗꯅ ꯉꯁꯤꯗꯤ. ꯇꯣꯝꯊꯤꯟ, ꯊꯥꯗꯣꯏꯗꯨ ꯍꯧꯖꯤꯛꯐꯥꯎ ꯂꯥꯛꯇ꯭ꯔꯤ ꯃꯥꯜꯂꯦꯅꯦ. ꯅꯠꯇꯦ, ꯃꯥꯒꯤꯗꯨꯕꯨ ꯃꯄꯥꯝꯗ ꯂꯦꯛꯑꯒꯦꯅ ꯍꯥꯏꯔꯤꯖꯥꯠꯂꯣ? ꯐꯣꯟ ꯑꯝꯇ ꯇꯧꯗꯅ.
ꯂꯦꯛꯇꯣꯏꯕ ꯑꯣꯏꯔꯒꯅ ꯆꯥꯛꯁꯤ ꯍꯥꯞꯄꯣꯏꯗꯣꯏꯕ ꯍꯪꯉꯣ ꯑꯝꯇ ꯃꯄꯥꯝꯗ ꯂꯦꯛꯇꯣꯔꯕꯥꯅ ꯍꯪꯉꯣ ꯍꯧꯖꯤꯛ ꯄꯨꯡ ꯀꯌꯥ ꯇꯥꯔꯤꯁꯦ ꯃꯥ ꯈꯪꯗ꯭ꯔꯣ ꯍꯪꯉꯣ ꯑꯝꯇ ꯍꯪꯉꯣ ꯏꯃꯥ ꯀꯩꯗꯧꯕꯒꯤ ꯐꯣꯟ ꯇꯧꯔ ꯍꯪꯗꯣꯏꯅꯣ ꯁꯨꯡꯇꯧ ꯇꯧꯔꯣꯏ ꯃꯁꯥꯅ ꯈꯪꯅ ꯍꯜꯂꯛꯁꯅꯣ ꯊꯦꯡꯅ ꯍꯜꯂꯛꯄꯁꯤ ꯑꯩ ꯑꯁꯥꯎꯕꯤꯅꯤ ꯌꯥꯗꯦ ꯍꯥꯏꯕꯁꯤ ꯃꯥꯁꯨ ꯈꯪꯉꯤꯅꯦꯕ ꯉꯁꯤꯒꯤ ꯅꯨꯃꯤꯠꯇ ꯊꯦꯡꯅ ꯍꯜꯂꯛꯑꯣ ꯑꯩꯅ ꯃꯥ ꯀꯩꯗꯧꯒꯦ ꯌꯦꯡꯉꯣ ꯍꯥꯏꯁꯤꯅꯦ ꯑꯩꯅ ꯀꯔꯤꯒꯨꯝꯕ ꯅꯨꯃꯤꯠ ꯄꯨꯡ ꯇꯥꯔꯒ ꯍꯜꯂꯛꯑꯕ ꯑꯩꯅ ꯃꯥ ꯌꯨꯝꯁꯤꯗ ꯆꯪꯍꯟꯕ꯭ꯔꯥ ꯌꯦꯡꯉꯣ ꯄꯨꯟꯁꯤꯒꯤ ꯑꯣꯏꯅꯁꯨ ꯆꯪꯍꯜꯂꯣꯏ ꯄꯥꯕꯨꯡ ꯉꯥꯛꯇꯪ ꯂꯩꯔꯗꯤ ꯀꯪꯉꯅꯤ ꯋꯥꯁꯔꯨꯝꯗ ꯑꯗꯨꯝ ꯗ꯭ꯔꯥꯏꯌꯔ ꯇꯧꯔꯒ ꯄꯥꯕꯨꯡꯒꯤ ꯐꯤꯔꯣꯟꯈꯩꯗꯣ ꯑꯗꯨꯝ ꯌꯥꯜꯂꯝꯃꯕꯅꯦ ꯄꯥꯕꯨꯡ ꯏꯪꯍꯟꯒꯅꯨꯀꯣ ꯏꯁꯥꯗꯣ ꯑꯃꯨꯛ ꯂꯣꯛ ꯇꯧꯔꯛꯀꯅꯦꯕ ꯐꯔꯦ ꯏꯆꯥꯅ ꯁꯨꯔꯝꯃꯤꯁꯦ ꯑꯣꯟꯊꯣꯛꯅ ꯐꯈ꯭ꯔꯦ ꯄꯦꯅꯥꯎꯗꯨꯅꯗꯤ ꯁꯨꯕ ꯍꯩꯇꯕꯅꯤꯅꯅꯦ ꯃꯉꯣꯟꯗꯁꯨ ꯍꯥꯏꯗ꯭ꯔꯕ ꯃꯣꯠꯄꯅꯁꯨ ꯂꯣꯏꯔꯕꯅꯤ ꯏꯄꯥꯒꯤꯗꯣ ꯐꯔꯦ ꯑꯗꯣ ꯊꯦꯡꯉꯅꯤꯅꯦꯍꯦ ꯍꯜꯂꯣꯅꯦ ꯅꯪꯕꯣ ꯍꯣꯏ ꯄꯥꯕꯨꯡ ꯍꯟꯅꯕ ꯇꯧꯔꯒꯦ ꯊꯦꯡꯉꯦ ꯑꯁ ꯄꯨꯡꯁꯤꯗꯤ ꯌꯥꯗ꯭ꯔꯦꯅꯦ ꯏꯃꯥ ꯊꯥꯗꯣꯏ ꯏꯃꯥꯅ ꯍꯥꯏꯒꯗꯕ ꯋꯥ ꯌꯥꯝꯅ ꯂꯩ ꯁꯦ ꯁꯤꯗ ꯐꯝꯃꯨ ꯂꯥꯎ ꯏꯃꯥ ꯋꯥꯔꯤꯗꯣ ꯀꯣꯟꯅ ꯁꯥꯔꯁꯦ ꯄꯨꯡ 5:30ꯗ ꯅꯨꯃꯤꯠ ꯇꯥꯕꯅꯦꯕ ꯄꯨꯡ 5 ꯈꯔ ꯍꯦꯜꯂꯦ ꯅꯨꯃꯤꯠ ꯇꯥꯔꯗꯤ ꯇꯥꯃꯣꯅ ꯌꯥꯝꯅ ꯁꯥꯎꯋꯦ ꯏꯃꯥ ꯋꯥꯔꯤꯗꯣ ꯀꯣꯟꯅ ꯐꯖꯅ ꯁꯥꯔꯁꯦ ꯑꯩ ꯆꯠꯅꯕ ꯇꯧꯔꯒꯦ ꯏꯃꯥ ꯔꯥꯏꯁ ꯀꯨꯀꯔꯗꯅꯦ ꯆꯥꯛꯇꯣ ꯂꯣꯏꯔꯝꯃꯕꯅꯦ ꯑꯂꯨ ꯉꯥꯟꯁꯤꯜꯂꯝꯕꯅꯦ ꯑꯗꯨꯒ ꯊꯨꯝꯌꯥꯛꯄꯤꯁꯨ ꯉꯥꯜꯂꯝꯕꯅꯦ ꯊꯨꯝꯌꯥꯛꯄꯤꯗꯨꯅ ꯉꯥꯔꯧ ꯑꯣꯏꯅ ꯆꯥꯔꯣ ꯑꯗꯨꯒ ꯑꯂꯨꯗꯨꯅ ꯏꯃꯥꯅ ꯇꯧꯔꯒ ꯏꯔꯣꯟꯕꯤꯔꯣꯀꯣ ꯏꯃꯥ ꯑꯩ ꯊꯦꯡꯉꯦ ꯏꯃꯥ ꯑꯩ ꯆꯠꯂꯦꯀꯣ ꯑꯩ ꯊꯦꯡꯉꯦ ꯄꯥꯕꯨꯡ ꯑꯩ ꯆꯠꯂꯦ ꯍꯥꯏ ꯊꯥꯗꯣꯏ ꯆꯦꯟꯒꯅꯨꯅꯦꯍꯦ ꯇꯞꯅ ꯆꯠꯂꯨꯅꯦ ꯇꯨꯁꯟ ꯂꯥꯛꯁꯟꯗꯅ ꯑꯣꯟꯊꯣꯛꯄꯅꯤꯗ ꯑꯣ ꯏꯆꯥꯁꯦ ꯌꯨꯝꯗ ꯂꯥꯛꯑꯦꯅ ꯑꯍꯥꯎꯕ ꯑꯃꯠꯇꯁꯨ ꯄꯤꯖꯕ ꯉꯝꯗꯦ ꯍꯣꯏꯅꯦ ꯃꯕꯨꯡꯂꯥ ꯃꯧꯄꯥꯔꯥ ꯑꯃ ꯂꯩꯖꯔꯝꯃꯕꯗꯤ ꯃꯥꯅ ꯁꯥꯔꯤꯕ ꯃꯊꯥꯁꯦ ꯑꯁꯨꯃꯥꯏꯅꯗꯤ ꯀꯩꯁꯨ ꯁꯥꯔꯝꯃꯣꯏꯗꯕꯅꯤꯀꯣ ꯏꯕꯥꯅꯤꯒꯤ ꯈꯟꯕꯗꯅꯦ ꯇꯨꯝꯕ ꯌꯥꯔꯝꯃꯣꯏꯗꯧꯔꯤꯅꯤ ꯀꯔꯤꯅꯣ ꯈꯪꯗ꯭ꯔꯦꯗ ꯃꯣꯏ ꯄꯥꯕꯨꯡ ꯑꯩꯁꯦ ꯀꯔꯤ ꯄꯥꯞ ꯆꯦꯠꯂꯕꯅꯣ ꯑꯩ ꯈꯪꯗꯦ ꯑꯩꯅ ꯄꯣꯛꯆꯕ ꯏꯆꯥ ꯐꯥꯎꯕꯗ ꯁꯦꯒ ꯃꯥꯏꯒ ꯍꯥꯏꯗꯅ ꯄꯨꯡꯃꯦꯟ ꯄꯥꯎꯃꯤꯟꯅꯖꯕ ꯐꯪꯗ꯭ꯔꯦ ꯑꯩꯒꯤ ꯏꯆꯥꯁꯦ ꯑꯩꯅ ꯄꯣꯛꯄꯅꯤꯀꯣ ꯑꯩꯅ ꯍꯦꯛ ꯄꯣꯛꯆꯕ ꯑꯩꯒꯤ ꯏꯆꯥꯅꯤꯀꯣ ꯇꯥꯃꯣ ꯏꯃꯥꯗꯣ ꯃꯁꯥ ꯉꯝꯃꯝꯗꯕ ꯑꯗꯣ ꯊꯕꯛꯁꯨ ꯈꯔ ꯇꯧꯔꯛꯄꯗꯨꯗ ꯈꯔ ꯊꯦꯡꯈ꯭ꯔꯦ ꯅꯪꯒꯤ ꯅꯄꯥꯝꯗ ꯊꯕꯛ ꯇꯧꯕ ꯇꯧꯗꯕ ꯀꯔꯤ ꯃꯔꯤ ꯂꯩꯅꯒꯦ ꯍꯧꯖꯤꯛꯁꯦ ꯄꯨꯡ ꯀꯌꯥ ꯇꯥꯔꯒꯦ ꯍꯧꯖꯤꯛ ꯄꯨꯡ ꯀꯌꯥ ꯇꯥꯔꯒꯦ ꯍꯥꯏꯕꯅꯦ ꯅꯄꯥꯝꯗ ꯄꯪꯇꯧ ꯇꯧꯕꯗꯣ ꯑꯩꯒꯤꯁꯤꯗꯗꯤ ꯌꯥꯔꯣꯏꯌꯦ ꯍꯧꯖꯤꯛ ꯄꯨꯡ ꯀꯌꯥ ꯇꯥꯔꯒꯦ ꯅꯁꯥꯅ ꯈꯪꯗ꯭ꯔꯤꯗꯣ ꯀꯩꯒꯤꯅꯣ ꯇꯥꯃꯣ ꯑꯩꯁꯨ ꯅꯨꯃꯤꯠ ꯇꯥꯗ꯭ꯔꯤꯉꯩꯗ ꯍꯜꯂꯛꯏꯁꯤꯅꯦ ꯄꯥꯕꯨꯡꯒ ꯏꯃꯥꯒꯒꯤ ꯐꯤꯔꯣꯟꯗꯣ ꯑꯗꯨꯛꯀꯤ ꯃꯇꯤꯛ ꯃꯣꯠꯂꯝꯃꯦ ꯏꯃꯨꯡꯗꯨꯁꯨ ꯃꯤ ꯂꯩꯇꯕꯒꯤ ꯂꯣꯏꯔꯦ ꯑꯃꯨꯛꯇꯣꯏꯕ ꯃꯣꯠꯄꯗ ꯑꯗꯨ ꯈꯔꯗꯣ ꯇꯧꯔꯝꯕꯗ ꯊꯦꯡꯉꯤꯅꯦ ꯉꯁꯥꯏꯅ ꯉꯟꯇꯥꯅ ꯍꯜꯂꯛꯄ ꯌꯥꯔꯕꯅꯦꯕ ꯑꯗꯣ ꯑꯩꯁꯨ ꯄꯥꯛ ꯆꯠꯄ ꯅꯠꯇꯕꯅꯤꯅ ꯊꯕꯛꯇꯣ ꯈꯔ ꯇꯧꯔꯨꯔꯦ ꯑꯗꯨꯗ ꯊꯦꯡꯉꯤꯅꯦ ꯇꯥꯃꯣ ꯑꯩ ꯈꯪꯉꯤꯅꯦ ꯅꯪ ꯊꯕꯛ ꯇꯧꯕ ꯆꯠꯄ ꯅꯠꯇꯦꯅꯦ ꯍꯟꯗꯛ ꯃꯔꯛ ꯅꯪꯅ ꯅꯄꯥꯝꯗ ꯑꯁꯨꯛ ꯇꯣꯏꯅ ꯆꯠꯅꯤꯡꯉꯤꯁꯦ ꯀꯩꯒꯤꯅꯣ ꯅꯪꯕꯨ ꯅꯋꯥ ꯑꯃ ꯂꯩꯔꯕꯣ ꯀꯔꯤ ꯋꯥꯇꯥꯟꯅꯕ ꯆꯠꯂꯨꯏꯅꯣ ꯃꯔꯝ ꯑꯃ ꯂꯩꯇꯅꯗꯤ ꯆꯠꯅꯤꯡꯉꯣꯏꯕ ꯅꯠꯇ꯭ꯔꯣ ꯍꯅꯨꯕꯤꯗꯣ ꯀꯩꯁꯨ ꯁꯣꯟꯕ ꯅꯠꯇꯦꯅꯦ ꯑꯩ ꯂꯣꯏ ꯈꯪꯕꯖꯥꯠꯅꯤ ꯇꯧꯅꯨ ꯃꯧ ꯑꯃ ꯑꯣꯏꯔꯒꯅꯦ ꯑꯗꯨꯒꯨꯝꯕ ꯂꯤꯆꯠ ꯁꯥꯖꯠꯇꯣ ꯇꯧꯔꯛꯀꯅꯨ ꯈꯪꯕ꯭ꯔꯥ ꯆꯠꯂꯣ ꯅꯁꯛꯇꯣ ꯌꯦꯡꯅꯤꯡꯗꯦ ꯇꯥꯃꯣ ꯀꯔꯤ ꯋꯥꯉꯥꯡ ꯁꯉꯥꯡꯅꯣ ꯆꯪꯈ꯭ꯔꯣ ꯆꯠꯂꯣ ꯊꯥꯖꯤꯜꯂꯛꯀꯅꯤ ꯅꯃꯥꯏꯗꯨꯗ ꯑꯩꯅ ꯌꯥꯗꯦ ꯁꯥꯎꯏ ꯈꯪꯉꯕ ꯊꯕꯛꯇ ꯍꯟꯖꯤꯟ ꯇꯧꯔꯛꯏꯁꯦ ꯑꯩꯕꯨ ꯎꯁꯤꯠꯇꯕꯅꯤ ꯀꯩꯁꯨ ꯂꯩꯇꯕ ꯅꯨꯄꯤ ꯅꯪꯅꯁꯨ ꯑꯩꯒꯤ ꯏꯊꯛꯇꯒ ꯂꯩꯔꯗꯅ ꯅꯨꯄꯤ ꯍꯥꯏꯕꯁꯤꯗꯤ ꯑꯩꯒꯤ ꯏꯈꯥꯗ ꯂꯩꯒꯗꯕ ꯑꯩꯒꯤ ꯑꯣꯔꯗꯔ ꯆꯠꯀꯗꯕꯅꯤ ꯎꯁꯤꯠꯇꯕ ꯈꯪꯗꯅ ꯃꯇꯨꯡꯗꯤ ꯅꯪ ꯑꯩꯅ ꯀꯩꯗꯧꯔꯛꯀꯦ ꯌꯦꯡꯉꯣ ꯅꯪ ꯏꯕꯦꯝꯃ ꯊꯥꯗꯣꯏ ꯅꯄꯥꯝꯗ ꯆꯠꯄꯕꯨ ꯑꯗꯨꯛ ꯊꯦꯡꯅ ꯍꯜꯂꯛꯄ꯭ꯔꯣ ꯊꯦꯡꯅ ꯃꯝꯅ ꯀꯅꯥꯅ ꯍꯜꯂꯛꯅꯒꯦ ꯃꯤ ꯈ꯭ꯋꯥꯏꯁꯨ ꯃꯄꯥꯝꯖꯅꯩ ꯑꯗꯨꯕꯨꯅꯦ ꯅꯪꯅ ꯈꯤꯠ ꯍꯦꯜꯂꯦ ꯏꯕꯦꯝꯃ ꯅꯨꯄꯥ ꯑꯁꯤꯅ ꯊꯦꯡꯅ ꯃꯝꯅ ꯍꯜꯂꯛꯄꯗ ꯁꯥꯎꯋꯤ ꯈꯪꯉꯤꯅꯦꯕ ꯉꯥꯡꯕꯝꯗꯗ ꯍꯦꯛ ꯂꯩ ꯅꯨꯄꯥꯒꯤ ꯃꯥꯌꯣꯛꯇꯅꯦ ꯂꯦꯞꯀꯅꯨ ꯐꯠꯇꯕꯅꯤ ꯅꯨꯄꯤꯅꯀꯣ ꯌꯥꯗꯦ ꯍꯥꯏꯔꯗꯤ ꯀꯣꯛ ꯇꯣꯛꯊꯣꯛꯎ ꯏꯃꯥ ꯑꯩꯁꯨ ꯐꯅ ꯀꯟꯅ ꯉꯟꯅ ꯂꯥꯛꯅꯕ ꯍꯣꯠꯅꯕꯅꯦ ꯑꯗꯨꯕꯨ ꯍꯦꯛꯇ ꯌꯥꯗꯦ ꯌꯨꯝꯁꯨ ꯃꯤ ꯂꯩꯇꯕꯅꯤꯅ
ꯄꯥꯕꯨꯡꯒ ꯏꯃꯥꯒꯒꯤ ꯐꯤꯔꯣꯟꯗꯣ ꯈꯔꯁꯨ ꯁꯨꯗꯣꯛꯑꯝꯃꯤ ꯑꯗꯨꯒ ꯆꯥꯛꯁꯨ ꯊꯥꯡꯒꯠꯂꯝꯕ ꯑꯗꯨꯗ ꯊꯦꯡꯉꯤꯅꯦ ꯏꯃꯥ ꯑꯩꯗꯣ ꯇꯥꯃꯣꯅ ꯆꯩꯅꯤꯕꯨꯗꯤ ꯈꯪꯉꯤ ꯑꯗꯣ ꯌꯥꯗꯕꯒꯤ ꯇꯧꯕꯅꯤ ꯏꯃꯥ ꯍꯦ ꯅꯪꯒꯤ ꯊꯕꯛꯇꯨꯅ ꯂꯨꯕ꯭ꯔꯥ ꯍꯥ ꯅꯪꯒꯤ ꯊꯕꯛꯇꯨꯅ ꯂꯨꯕ꯭ꯔꯥꯕ ꯅꯋꯥꯅ ꯌꯥꯗꯦ ꯍꯥꯏꯔꯗꯤ ꯀꯣꯛꯇꯧꯕ ꯀꯩꯗꯧꯒꯦꯅꯦ ꯍꯦ ꯅꯋꯥꯅ ꯍꯥꯏꯕ ꯏꯟꯗ꯭ꯔꯗꯤꯅꯦ ꯁꯦ ꯅꯅꯝꯗꯣ ꯅꯥꯒꯦꯗꯅꯤ ꯏꯕꯦꯝꯃ ꯇꯧꯅꯨ ꯅꯨꯄꯥꯒꯤ ꯃꯈꯥꯗ ꯂꯩꯔꯒꯅꯦ ꯑꯗꯨꯒꯨꯝꯕ ꯂꯤꯆꯠ ꯁꯥꯖꯠꯇꯣ ꯇꯧꯒꯅꯨ ꯏꯃꯥ ꯇꯉꯥꯏ ꯐꯗ꯭ꯔꯕꯗꯤ ꯊꯦꯡꯕꯗ ꯀꯔꯤ ꯀꯥꯏꯕꯒꯦ ꯑꯩꯅ ꯇꯧꯔꯤꯕꯁꯦ ꯇꯧꯅꯤꯡꯗꯨꯅ ꯇꯧꯔꯤꯕ꯭ꯔꯣ ꯃꯐꯝ ꯃꯇꯝꯒꯤ ꯃꯇꯨꯡ ꯏꯟꯅ ꯊꯦꯡꯕꯅꯤ ꯏꯃꯥ ꯇꯥꯃꯣꯅ ꯍꯥꯏꯕ ꯈꯨꯗꯤꯡ ꯂꯣꯏꯅꯃꯛ ꯌꯥꯒꯗꯕꯅꯤ ꯁꯣꯏꯕ ꯑꯝꯇ ꯌꯥꯔꯣꯏ ꯍꯥꯏꯕꯗꯨꯗꯤ ꯏꯃꯥ ꯑꯩꯗꯤ ꯌꯥꯝ ꯌꯥꯅꯤꯡꯗꯦ ꯍꯟꯇꯣꯛ ꯍꯟꯖꯤꯟꯁꯨ ꯈꯔ ꯌꯥꯅꯒꯗꯕꯅꯤ ꯀꯗꯥꯏꯗꯒꯤ ꯇꯥꯃꯣꯅ ꯉꯥꯡꯕ ꯈꯨꯗꯤꯡ ꯂꯣꯏꯅꯃꯛ ꯇꯧꯒꯗꯕꯅꯤ ꯍꯥꯏꯕꯗꯨꯗꯤ ꯏꯃꯥ लांद्रो सिबो अइना थेंग यावना थेंगिब्रो इमा इपादो आइसु नुसिख्रबजानि अदो मसा ngमबदि फबा मसासु ngमदना लेरिबा युमगी थबा इंखांग खरा तौबदा थेंखिबसिबु इमा करी काइगसिबो अइना कोइदना लांगना लेथोउब्रो सिबो नमा नपादो यामना नुसिरगना नपामदा कोगलैख्रोदना अदुना फत्रो अदु ओइरदि नमा नपाइ सेबादो मनिंगतमना तौबा यारेदना इबेमा नुपागिने मखादा लेनिंगद्रदि नपामदा लेख्रो नपामदा नुंगाइना लेख्रो मसिदिने नुपी ओइबिगी मसतनि अखोइसने नोइ पाउंगी मखादा लेरिसे खंगेदना इमा इयुमदुदा इबुंग नत्रगा इपुआ अमा लेरम तारगदि आइने यामना वासलिसे सुमाइना केसु वारमोये मखोइना थोकपा इमा इपादो लोइनमक होनरमगदबने अदुबु इमागिदि मचासे आइ खक्तने आइने इमा इपा येंसिनदना कनाना येंसिनदोइनो इमा सिदि मफम मतमगी मतुंगिना आइना तौबने इबुंग इपादो लेरमगा आइना कैदोबगी सत्तोइनो सुमाइना अदु ओइरगना कैदोबगी नयुमदो पालाइनो पांद्रसु कोक्तोपा याद्रो नमा नपागी सेबा मतोमलोमना तौनबा इबेमा युम पानबा ngमलोइदबो ओरदि पांदबना फैको युम पानबा हाइबसिदिने नुपागी मखादा लेगदबा नुपाना याद्रदिने कयिमता तौबा यादे खंगेदना इबेमा काइना निंद्रदिने नंगी नुपाना हाइबसिंदो इल्लु खंगाबा आइने नाकोंगसे याम साइनो यानी खनारगा खंगेदना नुपा से मसिन फतियासे नंगजु खंगी नत्रो तौनु अमम अथेंगदने यामना हलकनिंगनु मौनने अमम अथेंगना हलकपसे लेकाय सने ngangnai हे हा चाको लोइसलो इमुंग सिदा लेरिबा मिपुम खुदिमक मिनुंगसि हाइबदो यामना वाटपजाने इबेमा नंगोंदा सांगिबा मखै पक पक्सरे हाइतारे कैनो अताम फजबदुबो कुजुनगा ngौबने इबेमा पंगफादा फजै से लौरो कैदोरगे चनी अहुम तौथोगे एबो ने इबेमा कोक्तबनि येंगो थाजरगा कुइना चटपने हाइबा हो पामबुदि लोइन पामे पैसादो अइना पुथोक्तौ नत्तबा अदुगिनेबा अखोइ माना पुथोक्तोइने अखोइ माना होरेन पैसादो पुथो याद्रदि नंग सोटकेस यारोइने चला हे नोइ नमादो पैसा याम पाइबनि बेमा नंगनबु पामे दमबु हायरदिने अदुम पुथोरगनि खंगाबा अदुगिदि केम खलुनो अदो नोइगी मौदो लेट्रो नोइगी मौगा नंगगी तुम्बदा लिन्नबा टी-शर्ट खरला हो गइनो सौंगागी अनी तौथोअमगे कैदोरगे चहुम यांखै पीबनि बेमा दुकानददि खंगाबा प्योर कॉटन ने हाबा पैसा पीगदबा मीदो थौलेतु नंग ओइना ngangno aina hairne soya yararo haba टी-शर्ट जु पामे बेबी पिंक सिगा ग्रे कलर सिगा अदो पैसा ngangna ba yang wai haba khoi ma se namta ngangno yabrengो yardi lahore yadraga tuए इतेमा फी येंगसि लाउदना नमंग नुपीगा नजा नुपीगा गी टी-शर्ट से अममम तोइसु लहौ लाओबा yung लाउने फजबने हे मौदा किनी तबना ngangone nangbo कइनो आइसिबो मौ दारगा करी तोरगे नमंग नुपीगा नजा नुपीगा गी अममम लहौरो हाइबा करीनो मौगिबु आइना लेगद्रो आइगिदि सा नुपीगी लेरगा लोइरे मसागिदि मसा माइ लेजनी लांगनु आइसे पैसा याम लेबगा मानखिनी मोय ममांगदने लेइतबनि सारिसे खंगेदना फुरितो अनि अदुम पिरो इसा नुपीगी ओहनगे इबुंगो मौनने फुरित लहौब्रा हंगदि लहौदेना खुमको लौदबा सादोइनिबा माइ ममांगदि हैमा मौंगमनि नसिदे हाइगे
Ima nangse nabuksil adok yamna piyamgani haibadi ai nongmata khaludi isa nupigi furit leibada ai kisu nungaitaba tawgadaba leite ai takhini ukini haibagi lona thupna tawribado ai su loinamak khangbajani tamosu mangaire nakhoidi amatane aduga aisina yumsida mitop aise mitop ne haidana kari mata khangal uhan loi haibadudi ai yam nungaite yumsida laiminariba ima isa nupi pabung makhoidi dokro aigi hek ipuroibana phawba aibu atopa sagai de ilakpani mitopni haibagi wakhaldo ai yam nungaite matam punamakta aibu mitopni haibagi midyeng amadi adumak yengbi mase yam nungaite aina yum palaibasibu asigumba mayamse khangnabagira makhoigi furit phiro leiba phawba aina khangki ukini haibagi damak lona thupna tawrabani ko ima nangse nabukseldi onthokna pikhreda ko Isase yam nuai kidre suru honba yade ne he aina thadoida pau hai ko haibadubu nangbu hai krabo moi pau ngahak tangni khangbiyo kidobage yam warabo nangbo nachano pido laani aina pau hai krabani ai poche yom siluke doctor chatna batause laani khang pangaldi khara makai leiri male thajin che ipun phulle ne he nungai kidre ne he pulle isa je sor hun ba yade ha sadu thongida isana maron nama ngamdabane thadoi dubu laktri bazala ne lambi se phana sange aina yumdagi thoklei gari amata phage haidana tawbani gari su amata leite karino ne tawgadabsibo mokhoi pabungdo tharo phamungdo alobani as thadoi dubu kaidora bazano hojik phawba laktribasibo ngasina mu karamba pojai theiba jatori ge napamda nang napamda so kam chaningi se napamda kari legi habanida hemandro nang chalido aina kemta haibidre na nang so me hanslak pai wani ne napamne yam chaninga gana punchi chupagi oina leikro na aduna zena phatro chathoko chasinga wadro tamona ngangbi dubu karino ipamda yam jajaningbagi wanate ana ai yawbagi chatke haibane aibu ate matamda kari to bajat kharge tamo harau kuma yawba nomuta chatpas nataba yumgi mi leitabagi ngahak chatluge kholuge hairamaga chatpa ngaktani anambana adu ngasi su pabung da masangam drena paula patagi chatkena haiba khatane si soina chachaning bata doiro tamo ibu ngama ipwa ama leidana phaigak phaina ima ipa do honaramni haibas nataba kana su leijada tamo nang thamai kan mali ko ima mathadana koichin chalangodabado ai mitsida sangsang uye hoi ai loin khang bazani namaga na baga do mi khwaina nadi ba sumaina nadi ne toksana bom su yauri nungti gibu kana nage nang do lakpa ya na bana toksanari ba nang su nare hairadi chatpa ya redana nang pabjari do naning thonga ba natro dudi namana pa du su ahal adu oiraga wayam khangdine macha nu pc mayum pan khrabani haibasi ma khangda jalo yum ama palabadine ngamna ba honagadabni kedobagi pepa tawraino hongna lonjat khangdridi aigi imaga babaga nate tamo ima babagi aina tana masa kana buleirige aina honadana kana alaga honageni tamo tungmang yengaga chatpa tamo ngangthokhiba wa haibase loirabani tamodi sumaina som pangan kalaga naha oiraga adum leigadro tamodi ahal oirak loidro namaga napaga do heman bagine aina haireido aidi haying ahal oirasne nangi nama napa dongna pepa di kauroi tamo nang thamoi kan batawgano baba do masa ngamdabagi paula e haibane ai ngahaktang chatlugi haibane ai khangine nangi napa do kishu yam kan ngamdaba natine oida padaba khadrak madrak karigumba aina chatpa yaroina hairi sida nang nek chatlamba thoba nang shibra ai shibra amadi choidana gi tawani si khangna chalo natragana punchi chupagi loinarase harasu kishu kaide nupagi makhada leningdaba nupidine yani chakhiba yani chako chalo nasak to yeningde chalo
ꯑꯩꯒꯤ ꯅꯨꯄꯥꯅ ꯐꯠꯇꯕꯁꯦ ꯑꯣꯟꯊꯣꯛꯅ ꯐꯠꯈꯤꯗ꯭ꯔꯦꯗ ꯇꯥꯃꯣꯅ ꯑꯩꯒꯤ ꯏꯃꯥ ꯏꯄꯥꯁꯤꯕꯨ ꯑꯁꯨꯛ ꯃꯃꯜ ꯂꯩꯇꯅ ꯃꯃꯜ ꯍꯣꯡꯅ ꯎꯔꯤꯁꯦ ꯀꯔꯤꯒꯤꯅꯣ ꯃꯥꯒꯤ ꯃꯃꯥ ꯃꯄꯥ ꯃꯆꯜꯕꯨꯗꯤ ꯅꯨꯡꯁꯤꯅ ꯂꯨꯅ ꯇꯧꯍꯟꯅꯤꯡꯉꯤꯕ ꯑꯩꯗꯤ ꯑꯃꯠꯇꯅꯦ ꯈꯜꯂꯨꯕꯅꯤ ꯑꯗꯨꯕꯨ ꯃꯥꯗꯤ ꯃꯥꯒꯤ ꯃꯃꯥꯕꯨꯅ ꯅꯨꯡꯁꯤꯕ ꯑꯩꯒꯤ ꯏꯃꯥ ꯏꯄꯥꯕꯨꯅ ꯊꯧꯑꯣꯏꯗꯕ ꯇꯥꯃꯣ ꯅꯪꯁꯨ ꯅꯣꯡꯃꯗꯤ ꯑꯍꯜ ꯑꯣꯏꯔꯛꯀꯅꯤꯀꯣ ꯏꯃꯥꯗꯣ ꯄꯥꯕꯨꯡ ꯃꯁꯥ ꯉꯝꯗ꯭ꯔꯕꯅꯤ나 ꯇꯧꯐꯝ ꯈꯪꯉꯝꯃꯔꯣꯏ ꯃꯀꯩ ꯁꯂꯥꯏ ꯈꯪꯗꯅ ꯀꯣꯏꯆꯦꯟ ꯆꯦꯜꯂꯝꯒꯅꯤ ꯀꯅꯥꯅꯁꯨ ꯃꯇꯦꯡ ꯇꯧꯔꯝꯂꯣꯏ ꯑꯩꯒꯤ ꯏꯃꯥꯗꯣ ꯑꯉꯥꯎꯕꯤ ꯑꯣꯏꯔꯝꯂꯅꯤ ꯀꯅꯥꯅꯕꯨ ꯃꯇꯦꯡ ꯇꯧꯔꯝꯗꯣꯏꯅꯣ ꯏꯃꯥ ꯑꯩꯁꯦ ꯄꯥꯞ ꯆꯦꯜꯂꯕꯅꯤ ꯅꯪꯒꯤ ꯅꯆꯥ ꯑꯣꯏꯔꯕꯁꯨ 이마기 세와 도망감드레 빠봉기수 세와 도망감드레 호직 파우바 아이네 염나 ꯆꯠꯇ꯭ꯔꯤꯕꯁꯦ 이마나 아이부 ꯂꯥꯛꯄ ꯉꯥꯏꯔꯝꯒꯅꯤꯀꯣ ꯑꯩ ꯂꯥꯛꯑꯒ ꯗꯣꯛꯇꯔ ꯆꯠꯀꯅꯤ ꯍꯥꯏꯗꯅ ꯂꯣꯏꯅꯃꯛ ꯌꯣꯝꯁꯜꯂꯝꯒꯅꯤ ꯄꯣꯠꯆꯩ ꯄꯥꯕꯨꯡꯅ ꯀꯞꯗꯔꯝꯒꯅꯤ 이마ꯗꯣ ꯑꯩ ꯉꯥꯏꯕꯗ ꯋꯥꯔꯝꯃꯅꯤ ꯑꯩꯕꯨ ꯇꯥꯃꯣꯒꯤ 와제 따뜻 좀 내려들어 ꯑꯩ ꯁꯤꯈ꯭ꯔꯁꯤꯔꯥ ꯃꯆꯥ ꯑꯃ ꯑꯣꯏꯅ ꯃꯃꯥ ꯃꯄꯥꯒꯤ ꯁꯦꯕꯥ ꯇꯧꯕꯗꯤ ꯍꯧꯅꯁꯥꯅꯦ ꯁꯤꯕ ꯆꯪꯕ ꯑꯩ ꯈꯪꯗꯦ ꯆꯠꯀꯅꯤ ꯑꯩ ꯌꯨꯝꯗ ꯆꯠꯀꯅꯤ ꯇꯥꯃꯣ ꯅꯪꯒ ꯑꯩꯒ ꯄꯨꯟꯁꯤ ꯆꯨꯞꯄꯒꯤ ꯂꯥꯞꯅꯔꯕꯁꯨ ꯂꯥꯞꯅꯈ꯭ꯔꯁꯦ ꯅꯪꯒꯨꯝꯕ ꯋꯥꯈꯜ ꯌꯥꯎꯗꯕ ꯑꯃꯒ ꯂꯩꯃꯤꯟꯅꯒꯗꯕꯩ ꯁꯔꯨꯛꯄꯨꯗꯤ ꯄꯨꯟꯁꯤꯁꯦ ꯂꯩꯈꯥ ꯇꯥꯔꯁꯨ ꯇꯥꯅ ꯑꯩ ꯅꯥꯏꯇꯣꯝ ꯍꯤꯡꯈꯤꯕꯅ ꯐꯩ ꯏꯃꯥ ꯉꯥꯏꯔꯝꯃꯣ ꯄꯥꯕꯨꯡ ꯉꯥꯏꯔꯝꯃꯣ ꯅꯆꯥ ꯂꯥꯛꯂꯒꯦ ꯃꯤ ꯎꯁꯤꯠꯇꯕ ꯑꯩꯅ ꯆꯠꯄ ꯌꯥꯔꯣꯏ ꯍꯥꯏꯅ ꯆꯠꯈ꯭ꯔꯤꯅꯦꯕ ꯃꯄꯥꯝꯗ ꯐꯩ ꯅꯪ ꯅꯨꯡꯉꯥꯏꯅꯤꯡꯗꯅ ꯅꯪ ꯅꯨꯡꯉꯥꯏꯅꯤ ꯉꯁꯤꯗꯤ ꯅꯪ ꯍꯣꯔꯦꯟ ꯌꯨꯝꯁꯤꯗ ꯍꯟꯗꯤ ꯍꯜꯂꯛꯀꯅꯤꯗꯅ ꯅꯪ ꯅꯨꯡꯉꯥꯏꯅꯤ ꯅꯪ ꯌꯦꯡꯉꯣ ꯑꯩꯅ ꯀꯩꯗꯧꯒꯦ ꯍꯥꯏꯕꯗꯣ ꯏꯅꯦ ꯑꯩꯈꯣꯏꯒꯤ ꯊꯣꯡꯒꯥꯜꯗ ꯃꯤ ꯃꯌꯥꯝ ꯑꯃ ꯇꯤꯜꯂꯤꯁꯤꯕꯨ ꯀꯅꯥ ꯀꯩꯗꯧꯕ ꯌꯥꯎꯔꯒꯦꯅꯦ 이베마 타도이 ꯅꯪ ꯂꯥꯛꯄ ꯌꯥꯝꯅ ꯐꯔꯦ ꯄꯥꯎꯁꯦ ꯅꯉꯣꯟꯗ ꯇꯝꯒꯦ ꯍꯥꯏꯗꯅ ꯑꯉꯥꯡꯒꯩꯗ ꯐꯣꯟ ꯇꯧꯍꯟꯕꯅꯤ ꯐꯣꯟꯗꯨꯁꯨ ꯁꯨꯡꯄꯥꯏ ꯄꯥꯏꯔꯛꯇꯦ ꯅꯤꯐꯨ ꯌꯥꯡꯈꯩꯔꯛ ꯇꯧꯔꯕꯅꯤ ꯀꯔꯤ ꯇꯧꯔꯕꯅꯣ ꯍꯥꯏꯗꯅꯅꯦ ꯏꯅꯦꯁꯦ ꯑꯉꯥꯡ ꯊꯥꯒꯦ ꯍꯥꯏꯗꯅ ꯒꯥꯔꯤ ꯑꯃ ꯐꯥꯔꯒ ꯆꯠꯍꯟꯒꯦꯅ ꯊꯣꯛꯂꯛꯏꯕꯁꯤꯅꯤꯅꯦ ꯏꯅꯦ ꯀꯩꯗꯧꯕ ꯌꯥꯎꯔꯒꯦꯅꯦ ꯁꯦ ꯑꯩꯉꯣꯟꯗ ꯁꯦꯡꯅ ꯑꯝꯇ ꯍꯥꯏꯕꯤꯌꯣ ꯀꯩꯗꯧꯕ ꯌꯥꯎꯔꯒꯦꯕ ꯅꯃꯥꯗꯣ ꯉꯁꯥꯏꯗꯅꯤ ꯑꯩꯒ ꯊꯣꯡꯒꯥꯟꯗ ꯊꯦꯡꯅꯔꯤꯕ ꯑꯩꯅ ꯀꯔꯥꯏ ꯆꯠꯇꯣꯏꯅꯣ ꯍꯪꯕꯗ ꯏꯆꯥ ꯊꯥꯗꯣꯏ ꯂꯥꯛꯀꯅꯤ ꯃꯄꯥ ꯃꯁꯥ ꯉꯝꯗꯦ ꯗꯣꯛꯇꯔ ꯆꯠꯀꯅꯤꯅ ꯅꯪ ꯂꯥꯛꯄ ꯉꯥꯏꯔꯤꯅꯦ ꯍꯥꯏꯗꯅ ꯊꯣꯡꯒꯥꯟꯗ ꯂꯦꯞꯄꯒ ꯂꯩꯍꯧꯕꯅꯦ ꯑꯗꯨꯒꯗꯤ ꯀꯨꯏꯗꯦ ꯉꯥꯏꯍꯥꯛ ꯂꯩꯔꯒ ꯇꯥꯇꯥ ꯒꯥꯔꯤꯅ ꯊꯣꯝꯃꯦꯅꯅꯦ ꯅꯃꯥꯗꯣ ꯃꯌꯥꯝ ꯆꯪꯗꯅ ꯗꯣꯛꯇꯔꯗ ꯄꯨꯔꯨꯕꯅꯦ ꯑꯗꯨꯕꯨꯗꯤ ꯅꯃꯥꯗꯣ ꯂꯝꯕꯤꯗ ꯑꯗꯨꯝ ꯂꯩꯇ꯭ꯔꯕꯖꯥꯠꯅꯤ ꯅꯃꯥꯗꯣ ꯄꯨꯊꯔꯛꯑꯦ ꯑꯗꯨꯒꯅꯦ ꯅꯃꯥꯒꯤ ꯅꯨꯡꯉꯥꯏꯇꯕ ꯄꯥꯎꯁꯦ ꯇꯥꯔꯤꯉꯩ ꯁꯤꯒꯤ ꯃꯔꯛꯁꯤꯗ ꯑꯃꯨꯛ ꯌꯨꯝꯗꯅꯦ ꯅꯄꯥꯗꯣ ꯐꯃꯨꯡꯗ ꯎꯞꯄꯒ ꯇꯨꯝꯃꯤꯕꯣꯏ ꯅꯤꯡꯉꯦ ꯑꯗꯨꯒꯗꯤ ꯍꯧꯗꯣꯛꯄ ꯇꯥꯗꯦꯅ ꯃꯁꯥꯗ ꯅꯣꯝꯃꯒ ꯌꯦꯡꯕꯗꯗꯤ ꯅꯄꯥꯗꯨꯁꯨ ꯁꯣꯔ ꯂꯦꯞꯈꯤ ꯂꯩꯔꯝꯃꯦꯅꯦꯍꯦ ꯀꯩꯅꯣ ꯍꯥꯏꯁꯤꯕꯣ ꯏꯅꯦ ꯀꯔꯤꯅꯣ ꯏꯅꯦꯅ ꯇꯝꯕꯤꯕ ꯄꯥꯎꯗꯨꯕꯣ ꯑꯩꯗꯤ ꯃꯪꯒ ꯆꯞ ꯃꯥꯟꯅꯔꯦ ꯏꯅꯦ ꯑꯗꯨ ꯑꯣꯏꯕ ꯌꯥꯔꯣꯏꯌꯦ ꯀꯔꯤꯅꯣ ꯑꯩꯅ ꯇꯥꯔꯤꯕ ꯄꯥꯎꯁꯤꯕꯣ 이베마 타도이 ꯅꯪꯒꯤ ꯅꯔꯥꯏꯕꯛꯁꯦ ꯑꯣꯟꯊꯣꯛꯅꯁꯨ ꯊꯤꯈ꯭ꯔꯦꯗꯀꯣ ꯅꯃꯥꯗꯨꯅ ꯀꯌꯥꯝ ꯀꯨꯏꯅꯅꯣ ꯊꯣꯡꯒꯥꯟꯁꯤꯗ ꯆꯦꯞꯊ ꯅꯪꯕꯨ ꯂꯥꯛꯄ ꯉꯥꯏꯔꯝꯃꯤꯕ ꯏꯁꯣꯔ ꯃꯥꯁꯨ ꯐꯠꯃꯟꯗꯦ ꯑꯃꯠꯇ ꯅꯠꯇꯅ ꯑꯅꯤꯃꯛꯄꯨ ꯂꯧꯁꯟꯕꯤꯔꯤꯁꯤꯕꯨ ꯃꯪꯒ ꯆꯞ ꯃꯥꯟꯅꯔꯦꯗ 이베마 타도이 ꯅꯪꯕꯨ ꯈꯤꯇꯪ ꯉꯟꯅ ꯌꯧꯔꯛꯄ ꯌꯥꯗ꯭ꯔꯣ ꯅꯃꯥꯗꯨꯅ ꯄꯥꯎ ꯄꯤꯈꯤꯕꯗꯤ 이베마 타도이 ꯅꯪꯕꯨ ꯈꯤꯇꯪ ꯉꯟꯅ ꯂꯥꯛꯄ ꯌꯥꯗ꯭ꯔꯣ ꯅꯪ ꯂꯥꯛꯄ꯭ꯔꯥ ꯍꯥꯏꯗꯅ ꯅꯃꯥꯁꯤꯅ ꯄꯨꯡ 8 ꯁ꯭ꯋꯥꯏꯗꯒꯤꯅꯤ ꯆꯦꯞꯊ ꯊꯣꯡꯒꯥꯟꯁꯤꯗ ꯌꯦꯡꯉꯤꯕ ꯑꯗꯨꯒꯅꯦ ꯊꯧꯗꯣꯛ ꯊꯣꯛꯏꯁꯤꯅ 11:30 ꯁ꯭ꯋꯥꯏꯗꯅꯤ ꯗꯣꯛꯇꯔꯗ ꯆꯠꯄꯗꯣ ꯑꯩꯁꯨ ꯌꯥꯎꯔꯨꯕꯅꯤ ꯑꯗꯨꯕꯨꯅꯦ ꯗꯣꯛꯇꯔꯅ ꯀꯟꯕ ꯉꯝꯈꯤꯗ꯭ꯔꯦ ꯅꯪꯅꯅꯦ ꯉꯟꯅ ꯂꯥꯛꯑꯝꯃꯕꯗꯤ ꯊꯧꯗꯣꯛꯁꯦ ꯊꯣꯛꯍꯟꯗꯕꯁꯨ ꯌꯥꯏ 이마도 ꯑꯩ ꯉꯥꯏꯕꯗ ꯌꯥꯝꯅ ꯋꯥꯔꯝꯒꯅꯤ 이마가 ꯄꯥꯕꯨꯡꯒꯅ ꯋꯥꯔꯧꯗꯨꯅ ꯑꯩꯕꯨ ꯊꯥꯗꯣꯛꯇꯨꯅ ꯆꯠꯈ꯭ꯔ ꯃꯥꯅꯦ ꯑꯩꯁꯦ ꯃꯆꯥ ꯑꯃ ꯑꯣꯏꯕꯗ ꯃꯇꯤꯛ ꯌꯥꯝꯅ ꯆꯥꯗ꯭ꯔꯕꯅꯦ ꯏꯃꯥ ꯏꯄꯥ ꯐꯥꯎꯕ ꯌꯦꯡꯁꯤꯟꯕ ꯉꯝꯗ꯭ꯔꯦ ꯏꯅꯦ
Mama mapa hatpa masa haibado ai oirabane. Aise pap sialabini. Ima ipado unabasu phangaude. Ai yam ningamagtreda. Babung na waram gadaba. Ima na ai mungairam gadabado. Ai haipam kangtari yamna waye. Hoi, nama napa siraga aingona tainarido kaigino? Soratda natro. Aina lising kun ngorok ngongna puthoido. Natine, kana laaga puthokpigeba. Aina tana kanam laitabni ko. Noigi mating pangniba aingonda ga tainardana kari mari lainarige. Nangi namaga napaga to sibada aiga kari mari lainageba. Nai namaga napaga sibado aina ne siro. Aigi imaga ibagado tamona hatwaga chap manaye. Jiraba tangai phadraba kanasu laitraba mikuptuda tamoga aigana mikup amatang minungsi ulamlabadi imaga pabungado hojiksu leiramba yai. Tamo nangsu miniko nangsu nongmadi ahal oirakanidana nangsu namittagi napi taba soinagi oigani aigi imaga pabungana phangiba chainase nangsu nongmadi soinagi phangakini. Hoi, nangido sap toriba kaiduro. Noi dongne nupi ngakta supokte. Aidi kaidopagi pi taraga laiduba. Noigi nama napa dongna macha nupi koi kau kaubudo miyum pankhraga. Adumaina gadi tawgudaba nate. Adugane aigi isa anine. Nupi ama nupa ama. Nupi na mayum pankrasune sungkau he kauroi. Aigi di isa nupa laibanina isa nupa na seba tawra luiri kaino. Kaidopagi wazarunege. Nangi nama napa dongnadi tawroi. Isa nupisu kauroi. Mayumbu pankradi kaidobai kaudino ngamnabani. Nangdine kara ama hele napamda chatline chatlidubu kainone numi khudingi bu chakhale adudi karama mi sauningoi mi khoina chatliba asigumna chatludana adudi natti ibema ja ni he noi namaga napaga tusunga ine la u da hai no muta nayumgi ahlamana yarri lakanu adu hai dine pangkau da kawine kari potpu thairi no Aduk yamna nabuk chel pikpa aigisu ibung ipa leiramagadi aina toina ipamda chatlise chatlamdabasu yai nangna aigi ipamda chatpada aduk yamna yengthiribado kaigino aigi ima ipabu nukside takpa natro khange ai loin khange phare laigisu wayel di leibani mina warakpa ngamdradi laina warae haibamdi leibani yengasi aroibagi thadoigi watasidi tu chungbam phawe hera nupanabu yingna taridina aigi chanabu kedobai pharoidino sahi nipugi matunda tomchensu yamna ahal oirami thadoi nacha nupadubu Delhi dagi tholakhiroi haibro natti mana imong nupi puraga chatlidubu karigino imong sida mi leite haiba ma khangiba natro karigino mana mathanda chatkini leitadana imong nupi do muk puri dubo isa nupadudi tholakpa yakhiroi magi training do loidri phawbadi ada dum leinina hairambani aingonda imong nupi dusu luhongba kuidribanina chacharasanu punna leibana phai imong sida ason ana imani khak thamamaga chatpa ngamidubu karamba wakhalno ne moibo isa nupi haire ngata na mayum panthokre karino ne tawrisibo isa poktabaga chap hek manaida mana training jakhrabasu imong nupi dudi thamamba yabane koire ye thangbagi khongchina nakan nama ma chingaga chatpa ngamaktrise chatpa ngamdrabanina ne adom phammaga leire isa si namthibana amuk toiba doctor da pubina basu leite iruzabina mi su leite thadoi nangbu ngamgadro aibu washroom phawbadang thangjan biudana ai isa se amukta iruja thokeba as kadai dagino da moi pau chiri da kumthabada khongji leithekdana thangaga chatpa yadabado ngasi mangani da ngairi khongji kabak thangba yada ngairi haiba aduk lungkhraba moi pangbu aina kamaina thangaga pusandoino
ꯑꯣꯟꯊꯣꯛꯄ ꯃꯣꯏ ꯄꯥꯎ ꯈꯔꯁꯨ ꯈꯥꯡꯉꯣ ꯀꯩꯗꯧꯒꯦ ꯃꯥꯏꯅ ꯂꯨꯖꯁꯅꯤ ꯅꯣꯡꯃ ꯑꯃ ꯂꯥꯛꯑꯒ ꯍꯥꯏ ꯅꯣꯡꯃꯗꯨ ꯊꯥ ꯀꯌꯥ ꯍꯧꯈ꯭ꯔꯦ ꯅꯣꯡꯃ ꯃꯥꯏꯅ ꯂꯥꯛꯆꯅꯤꯅ ꯀꯅꯥ ꯂꯥꯛꯑꯒ ꯏꯔꯨꯖꯕꯤꯔꯤꯒꯦ ꯑꯩꯕꯣ ꯊꯥ ꯀꯌꯥꯅꯣ ꯑꯩꯅ इरुजरꯛꯇ꯭ꯔꯤꯁꯦ ꯊꯥ 6ꯇꯤ ꯍꯦꯜꯂꯝꯃꯅꯤ ꯅꯝꯊꯤꯕꯗ ꯈꯥꯡꯕ ꯉꯝꯗ꯭ꯔꯦꯅꯦꯍꯦ ꯏꯊꯟꯇ ꯆꯤꯡꯂꯤꯕ ꯈꯣꯡꯁꯤꯗꯁꯨ ꯂꯥꯌꯦꯡꯕꯤꯅꯕ ꯀꯅꯥꯁꯨ ꯂꯩꯇꯦ ꯑꯩꯒꯤ ꯏꯆꯥꯅꯨꯄꯥꯅ ꯑꯥꯗ ꯂꯩꯈ꯭ꯔꯕꯁꯨꯅꯦ ꯏꯆꯥꯅꯨꯄꯤ ꯑꯃ ꯂꯩꯔꯤꯕꯗꯣ ꯅꯣꯡꯃꯇꯁꯨ ꯂꯥꯛꯑꯒ ꯄꯥꯕꯨꯡ ꯀꯃꯥꯏꯅ ꯇꯧꯕꯅꯣ ꯅꯪꯒꯤ ꯈꯣꯡꯗꯣ ꯍꯥꯏꯗꯅ ꯍꯪꯉꯨꯗꯅ ꯍꯪꯗꯦ ꯊꯃꯣꯏ ꯌꯥꯝ ꯀꯟꯈ꯭ꯔꯕꯖꯥꯠꯅꯤ ꯏꯆꯥꯅꯤ ꯍꯥꯏꯗꯤ ꯅꯪꯕꯨꯗꯤ ꯅꯌꯥꯡꯗꯨ ꯀꯪꯕꯅꯤꯅ ꯁꯤꯠꯇꯅ ꯅꯈꯣꯡ ꯑꯅꯥꯕꯗꯨꯒ ꯆꯠꯂꯒ ꯅꯁꯥ ꯅꯎꯗꯣ ꯁꯦꯡꯗꯣꯛꯄ ꯉꯝꯃꯤꯅꯦ ꯑꯩꯗꯤꯅꯦ ꯏꯁꯥꯅꯒ ꯂꯨꯝꯕꯅꯦ ꯉꯝꯗꯦ ꯑꯩꯒꯤꯅꯤ ꯍꯥꯏꯗꯅ ꯁꯦꯕꯥ ꯇꯧꯕꯤꯅꯕ ꯀꯅꯥꯁꯨ ꯂꯩꯇꯦ ꯊꯥꯗꯣꯏ ꯅꯆꯥꯅꯨꯄꯤꯗꯨ ꯐꯣꯟ ꯑꯃꯨꯛꯇ ꯇꯧ ꯈꯣꯡꯁꯦ ꯂꯥꯌꯦꯡꯗꯕ ꯁꯨꯡꯌꯥ ꯌꯥꯔꯔꯣꯏ ꯉꯁꯤ ꯉꯔꯥꯡꯁꯦ ꯌꯥꯝꯅ ꯅꯨꯡꯉꯥꯏꯇꯦ ꯌꯦꯡꯉꯨꯅꯦꯁꯦ ꯈꯣꯡꯁꯦ ꯆꯤꯡꯕꯗ ꯅꯠꯇꯅ ꯁꯣꯛ ꯆꯥꯎꯒꯩ ꯄꯣꯝꯃꯒ ꯂꯩꯔꯝꯃꯦꯅꯦ ꯅꯣꯡꯉꯥꯜꯂꯛꯄꯗ ꯄꯪꯕ ꯑꯃꯁꯨ ꯌꯥꯎꯔꯤ ꯑꯩ ꯈꯣꯡ ꯅꯥꯝꯃꯁꯦ ꯊꯥꯡꯕ ꯁꯨꯡꯉꯝ ꯉꯝꯗ꯭ꯔꯦ ꯀꯔꯤꯅꯣ ꯈꯪꯗ꯭ꯔꯦ ꯑꯃꯨꯛꯇ ꯌꯦꯡꯊꯣꯛꯁꯦꯅ ꯐꯣꯟꯗꯣ ꯑꯃꯨꯛꯇꯗꯤ ꯇꯧꯅꯦ ꯅꯪꯕꯣ ꯃꯣꯏ ꯄꯥꯎ ꯑꯩ ꯐꯣꯟ ꯇꯧꯕ ꯉꯝꯃꯣꯏ ꯉꯔꯥꯡ ꯐꯣꯟ ꯇꯧꯕꯅꯤ ꯅꯆꯥꯅꯨꯄꯤꯗ ꯄꯥꯕꯨꯡ ꯃꯁꯥ ꯉꯝꯗꯦ ꯂꯥꯛꯑꯣ ꯍꯥꯏꯗꯅ ꯑꯗꯨꯕꯨ ꯃꯥꯏ ꯅꯨꯄꯥꯅꯅꯦ ꯆꯠꯀꯦ ꯌꯥꯗꯦꯌꯦ ꯐꯨꯗꯅꯒ ꯇꯧꯋꯦꯅ ꯍꯥꯏꯔꯤꯅꯦ ꯏꯆꯥꯗꯣ ꯌꯥꯝ ꯑꯣꯠꯄꯤꯔꯕꯖꯥꯠꯅꯤ ꯃꯄꯥꯝꯗ ꯆꯠꯀꯦ ꯌꯥꯗꯦꯅꯅꯦ ꯑꯃꯨꯛꯇ ꯑꯣꯏꯕ ꯉꯔꯥꯡ ꯉꯪꯕꯖꯥꯠꯅꯤ ꯃꯥꯏ ꯅꯨꯄꯥꯗ ꯑꯗ ꯃꯥꯏ ꯅꯨꯄꯥꯁꯨ ꯍꯦꯛ ꯉꯪꯕꯗꯨꯗ ꯐꯨꯖꯜꯂꯕꯖꯥꯠꯅꯤ ꯏꯆꯥꯅꯨꯄꯤꯗꯨꯗ ꯑꯁ ꯌꯦꯡꯍꯩꯗ꯭ꯔꯕꯖꯥꯠꯅꯤꯗ ꯀꯞꯇꯅ ꯐꯣꯟ ꯇꯧꯔꯛꯏ ꯂꯥꯛꯇ꯭ꯔꯁꯅꯨꯗ ꯃꯣꯏ ꯄꯥꯎ ꯏꯆꯥꯅꯨꯄꯤꯅ ꯃꯄꯥꯝꯗ ꯆꯠꯀꯦ ꯍꯥꯏꯕꯗ ꯊꯤꯡꯉꯤꯕ ꯅꯨꯄꯥꯗꯣ ꯁꯥꯅꯤ ꯁꯥ ꯊꯃꯣꯏ ꯀꯌꯥꯗ ꯀꯟꯈ꯭ꯔꯕꯅꯣ ꯌꯦꯡꯉꯨꯅꯦꯍꯦ ꯃꯄꯥꯝ ꯆꯠꯀꯦ ꯍꯥꯏꯔꯒꯕꯨ ꯊꯤꯡꯕ ꯍꯧꯅꯕ꯭ꯔꯣ ꯌꯨꯝꯁꯤꯗ ꯃꯌꯥꯝꯕꯗꯨ ꯂꯩꯇꯦ ꯍꯥꯏꯕ ꯈꯪꯉꯤꯕꯅꯦꯕ ꯃꯥꯁꯨ ꯃꯣꯏ ꯄꯥꯕꯨꯡ ꯁꯥꯎꯕꯤꯔꯨꯅꯨꯗ ꯑꯩꯅ ꯇꯧꯕꯅ ꯑꯩꯅ ꯐꯪꯕꯅꯤ ꯃꯤꯅ ꯋꯥꯔꯛꯄ ꯉꯝꯗꯕꯗꯣ ꯂꯥꯏꯅ ꯋꯥꯔꯛꯑꯦ ꯍꯥꯏꯗꯨꯅꯤ ꯃꯇꯝ ꯑꯃꯗ ꯑꯩꯅ ꯄꯥꯕꯨꯡ ꯃꯁꯥ ꯉꯝꯗꯦ ꯏꯄꯥꯝꯗ ꯆꯠꯀꯦ ꯍꯥꯏꯕꯗ ꯃꯈꯣꯏ ꯄꯥꯕꯨꯡꯅ ꯆꯠꯍꯟꯈꯤꯕ꯭ꯔꯣ ꯃꯇꯝꯗꯨꯗ ꯏꯃꯥꯒ ꯄꯥꯕꯨꯡꯒꯅ ꯃꯣꯏꯒꯤ ꯊꯃꯣꯏꯗ ꯐꯥꯎꯔꯝꯒꯗꯕ ꯆꯩꯅꯥꯗꯣ ꯃꯈꯣꯏ ꯄꯥꯕꯨꯡꯅ ꯉꯁꯤ ꯐꯥꯎꯔꯤꯕ ꯆꯩꯅꯥꯗꯣ ꯑꯗꯨꯗꯒꯤ ꯍꯦꯜꯂꯝꯒꯅꯤ ꯃꯆꯥ ꯑꯩ ꯑꯃ ꯂꯩꯅ ꯏꯃꯥꯒ ꯄꯥꯕꯨꯡꯒꯒꯤ ꯁꯦꯕꯥ ꯇꯧꯕ ꯉꯝꯈꯤꯗꯦ ꯄꯥꯕꯨꯡꯗꯣ ꯀꯌꯥꯝ ꯋꯥꯅ ꯇꯥꯏꯕꯪꯄꯥꯟ ꯊꯥꯗꯣꯛꯂꯝꯒꯅꯤ ꯈꯜꯂꯨꯕꯗ ꯑꯩ ꯑꯍꯤꯡꯒꯞꯄ ꯌꯥꯗꯦ ꯌꯥꯔꯦꯗ ꯊꯥꯗꯣꯏ ꯍꯧꯈ꯭ꯔꯗꯨꯕꯨ ꯑꯃꯨꯛ ꯀꯣꯊꯣꯛꯂꯒ ꯉꯥꯡꯉꯤꯗꯨꯕꯨ ꯏꯁ ꯈꯣꯡꯁꯤꯗꯤ ꯈꯪꯍꯥꯝ ꯍꯥꯝꯅꯤꯡꯉꯛꯏꯅ ꯁꯤꯗꯤ ꯊꯥꯗꯣꯏ ꯅꯪ ꯑꯩꯕꯨ ꯑꯃꯨꯛꯇ ꯁꯝꯃꯨ ꯂꯥꯎꯕ ꯏꯁ ꯌꯥꯗ꯭ꯔꯦ ꯐꯤꯒ ꯂꯣꯏ ꯇꯩꯕ ꯇꯥꯔꯦꯅꯦ खरा थुनमता लाउने हे नंगबो चैसुदुसु करोमदा लेख्रबनो खंग्रेने तौरिसे तंजासिदा ꯑꯩꯒꯤ ꯏꯃꯥ ꯏꯄꯥꯗ ꯅꯪꯅ ꯆꯠꯈꯤꯕ ꯂꯤꯆꯠꯇꯨꯒꯤ ꯃꯇꯨꯡ ꯏꯟꯅꯅꯦ ꯅꯪꯒꯤ ꯅꯆꯥꯅ ꯑꯃꯨꯛ ꯅꯪꯉꯣꯟꯗ ꯆꯠꯂꯤꯕ ꯂꯤꯆꯠꯇꯣ ꯑꯩ ꯉꯝꯗꯦ ꯑꯩꯒꯤ ꯈꯣꯡ ꯅꯥꯏ ꯑꯩ ꯍꯧꯒꯠꯂꯒ ꯅꯪꯕꯨ ꯁꯧꯕꯒꯤ ꯄꯥꯡꯒꯜ ꯂꯩꯇꯦ ꯆꯠꯂꯣ ꯉꯝꯅꯕ ꯅꯪ ꯐꯥꯏꯖꯟꯒꯦ ꯍꯥꯏꯔꯕꯁꯨ ꯐꯥꯏꯖꯜꯂꯣ ꯅꯪꯒꯤ ꯂꯤꯆꯠꯇꯨꯒꯤ ꯃꯇꯨꯡ ꯏꯟꯅ ꯉꯁꯤꯗꯤ ꯅꯪꯁꯨ ꯐꯪꯕꯅꯦ ꯃꯇꯝꯗꯨꯗ ꯑꯩꯅ ꯍꯥꯏꯈꯤꯕꯗꯣ ꯅꯤꯡꯁꯤꯡꯕ꯭ꯔꯥ ꯅꯪꯁꯨ ꯅꯣꯡꯃꯗꯤ ꯑꯍꯜ ꯑꯣꯏꯔꯛꯀꯅꯤ नमित्तगी नपी तारखिनीना अइना हाइखिबदो ngасidi nang aina haibado chumbra nanga tobana nanga phangbani ngamnaba taw ngamnaba thadoi aina tawrubana aina phangbani aina pangan kalingai gi matamduda pangan do kallaga adum leitu buininge nongmata sumaina ahal oirakani haibase ai khangde ha ahal oiraklaba matamsidadi pangalgi matengdo yamna pame matamduda aina imaga pabunga da ngangkiba chaikiba mayamdo makoigi thamoida phawrongdaba chaina ado aigi wahi singdugi ai ngasidi khangba ngamme thadoi chumi aina tawbana aina phangbani hojikti aibusu isa amatana thawbidredana ipa nai haibusu khangbidre aina tawrubana aina phangbani moi babung adamaina khandok handaki maposimadi hingba tamlase thaina pangan kalngai matamda minungsi machet amata leikidabado ahalamanda adugi mahaine
ꯅꯪꯒꯤ ꯅꯁꯥꯅꯁꯨ ꯅꯪꯉꯣꯟꯗ ꯃꯤꯅꯨꯡꯁꯤ ꯌꯥꯝꯅ ꯋꯥꯠꯂꯤꯕꯗꯣ ꯑꯩꯅ ꯇꯧꯕꯒꯤ ꯃꯍꯩꯅꯤ ꯈꯜꯂꯒꯅꯦ ꯍꯤꯡꯕ ꯇꯝꯂꯁꯤ ꯅꯪꯁꯨ ꯐꯩꯖꯜꯂꯕ ꯃꯥꯜꯂꯦꯅꯦ ꯃꯅꯝꯁꯦ ꯌꯥꯗꯦꯕ ꯇꯧꯔꯣ ꯅꯪꯒ ꯊꯣꯛꯄ ꯑꯩꯗꯤ ꯅꯪꯒꯤ ꯁꯦꯕꯥ ꯇꯧꯕ ꯉꯝꯕꯒꯤ ꯄꯥꯡꯒꯜ ꯂꯩꯇ꯭ꯔꯦ ꯑꯩꯒꯤ ꯊꯣꯛꯄꯗꯣ ꯉꯝꯅꯕ ꯍꯣꯠꯅꯔꯒ ꯍꯤꯡꯉꯁꯦ ꯃꯣꯏ ꯄꯥꯕꯨꯡ ꯅꯠꯇ꯭ꯔꯥꯅꯦ ꯑꯣꯟꯊꯣꯛꯅ ꯅꯤꯡꯉꯝꯂꯛꯇ꯭ꯔꯦꯗ ꯃꯤꯅꯨꯡꯁꯤ ꯃꯆꯦꯠ ꯑꯃꯠꯇ ꯎꯠꯈꯤꯗ꯭ꯔꯕ ꯏꯃꯥꯒ ꯄꯥꯕꯨꯡꯒꯗꯣ ꯃꯊꯃꯣꯏꯗ ꯑꯩꯒꯤ ꯑꯁꯤꯒꯨꯝꯅ ꯇꯨꯃꯤꯟ ꯀꯞꯂꯝꯒꯅꯤꯀꯣ ꯃꯌꯥꯝ ꯆꯨꯝꯃꯤ ꯆꯨꯝꯗꯦ ꯍꯥꯏꯕꯗꯨ ꯀꯃꯦꯟꯇ ꯑꯗꯣꯝꯒꯤ ꯃꯣꯠ ꯐꯣꯡꯗꯣꯛꯄꯤꯔꯝꯃꯣ